ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯊꯦꯝꯕꯨꯕꯥ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯊꯦꯝꯕꯨꯕꯥ꯫ ꯑꯌꯨꯛ ꯑꯉꯟꯕ ꯑꯗꯨꯗ ꯊꯦꯝꯕꯨꯕꯥ ꯃꯍꯥꯛꯀꯤ ꯌꯨꯝꯗꯒꯤ ꯌꯥꯝꯅ ꯁꯥꯎꯅ ꯄꯔꯞ ꯊꯣꯛꯂꯛꯏ꯫ ꯊꯦꯝꯕꯨꯕꯥꯅ ꯑꯗꯨꯝꯅ ꯄꯔꯞ ꯊꯣꯛꯂꯛꯂꯤꯕ ꯑꯗꯨ ꯃꯍꯥꯛꯀꯤ ꯅꯨꯄꯤ ꯅꯣꯕꯤꯇꯥ ꯌꯥꯝꯅ ꯁꯥꯎꯅ ꯂꯥꯎꯗꯨꯅ ꯂꯩꯍꯧꯔꯤ꯫ ꯑꯌꯨꯛ ꯑꯉꯟꯕꯁꯤꯗ ꯀꯗꯥꯏꯗ ꯑꯃꯨꯛ ꯆꯠꯂꯤꯕꯅꯣ? ꯃꯤꯔꯦꯝ ꯑꯣꯏꯕ ꯆꯠꯂꯤ ꯑꯣꯏꯔꯝꯒꯅꯤꯅꯦ꯫ ꯊꯦꯝꯕꯨꯕꯥ ꯍꯣꯏꯁꯨ ꯍꯥꯏꯗꯤ ꯃꯥꯏꯁꯨ ꯈꯨꯝꯗꯦ, ꯄꯔꯞ ꯑꯗꯨꯃꯛ ꯊꯣꯔꯛꯂꯤ꯫ ꯑꯁꯨꯝꯅ ꯊꯦꯝꯕꯨꯕꯥ ꯄꯔꯞ ꯑꯁꯨꯝ ꯂꯥꯛꯄꯅ ꯃꯍꯥꯛ ꯃꯈꯣꯏꯒꯤ ꯂꯩꯀꯥꯏꯒꯤ ꯃꯥꯝꯃꯁꯤꯡ ꯊꯣꯛꯄ ꯈꯣꯃꯩ ꯍꯣꯏꯗ ꯂꯥꯛꯂꯤ꯫ ꯑꯁꯨꯝ ꯂꯥꯛꯄꯅ ꯈꯣꯃꯩ ꯍꯣꯏꯒꯤ ꯊꯣꯡꯒꯥꯜ ꯌꯧꯁꯤꯜꯂꯛꯂꯕꯗ ꯊꯦꯝꯕꯨꯕꯥ ꯄꯔꯞ ꯆꯪꯁꯤꯜꯂꯛꯏ꯫ ꯃꯇꯝ ꯑꯗꯨꯗ ꯃꯈꯣꯏꯒꯤ ꯃꯥꯝꯃ ꯈꯣꯃꯩꯗꯣ ꯂꯧꯕꯨꯛꯇ ꯄꯩꯌꯥ ꯈꯔ ꯊꯤꯟꯊꯔꯨꯒꯅꯤ ꯍꯥꯏꯗꯨꯅ ꯌꯥꯝꯅ ꯀꯟꯅ ꯄꯩꯌꯥ ꯈꯔ ꯃꯈꯣꯏꯒꯤ ꯁꯪꯒꯣꯏ ꯑꯗꯨꯗꯒꯤ ꯊꯤꯔꯝꯂꯤ꯫ ꯑꯁꯨꯝꯅ ꯊꯤꯔꯕ ꯃꯇꯨꯡꯗ ꯄꯩꯌꯥꯁꯤꯡꯗꯣ ꯃꯄꯨꯟ ꯃꯆꯥ ꯄꯨꯟꯗꯨꯅ ꯂꯩꯔꯝꯂꯤ꯫ ꯃꯗꯣ ꯂꯧꯄꯥꯛ ꯈꯨꯗꯤꯡꯒꯤ ꯊꯥꯈꯤꯗꯧꯔꯤꯕꯅꯤ꯫ ꯃꯥꯅ ꯑꯗꯨꯝꯅ ꯇꯧꯔꯤꯕꯒꯤ ꯃꯔꯝꯗꯤ ꯉꯁꯤ ꯑꯁꯤ ꯃꯈꯣꯏꯒꯤ ꯂꯧꯍꯣꯟ ꯐꯣꯏꯕ ꯅꯨꯃꯤꯠꯅꯤ꯫ ꯃꯔꯝ ꯑꯗꯨꯅꯅꯤ ꯃꯍꯥꯛꯅ ꯄꯩꯌꯥꯁꯤꯡ ꯑꯗꯣ ꯃꯄꯨꯟ ꯄꯨꯜꯂꯒ ꯁꯦꯝꯃꯝꯂꯤꯕꯁꯤ꯫ ꯑꯗꯨꯝꯅ ꯃꯤꯒꯤ ꯊꯕꯛ ꯀꯜꯂꯤꯉꯩꯒꯤ ꯃꯇꯝ ꯑꯗꯨꯗ ꯊꯦꯝꯕꯨꯕꯥ ꯄꯔꯞ ꯆꯪꯁꯤꯜꯂꯛꯏ꯫ ꯑꯗꯨꯒ ꯃꯥꯝꯇꯣꯟ, ꯊꯦꯝꯕꯨꯕꯥ, ꯅꯪ ꯂꯥꯛꯂꯤꯕ꯭ꯔꯣ? ꯍꯣꯏ ꯃꯥꯝꯇꯣꯟꯕꯨ ꯀꯗꯥꯏ ꯆꯠꯀꯦ ꯍꯥꯏꯔꯤꯕꯅꯣ? ꯑꯩꯗꯣ ꯂꯧꯕꯨꯛꯇ ꯄꯩꯌꯥ ꯈꯔ ꯊꯤꯟꯊꯔꯨꯁꯤꯔꯥ ꯍꯥꯏꯗꯅ ꯂꯥꯛꯂꯤꯕꯅꯤ꯫ ꯅꯠꯇꯦꯅꯦ ꯅꯪꯕꯣ, ꯑꯌꯨꯛ ꯑꯉꯟꯕꯁꯤꯗ ꯍꯣꯕꯦ ꯑꯩꯒꯤꯁꯤꯗ ꯂꯥꯛꯂꯤꯕꯁꯤꯕꯨ ꯀꯔꯤ ꯇꯧꯕ ꯌꯥꯎꯔꯕꯒꯦꯅꯦ? ꯃꯥꯝꯇꯣꯟ, ꯑꯩ ꯃꯥꯝꯇꯣꯟꯗ ꯋꯥ ꯑꯃꯇꯪ ꯇꯝꯖꯒꯦꯅ ꯂꯥꯛꯆꯔꯤꯕꯅꯤ꯫ ꯍꯣꯏꯅꯦ, ꯑꯗꯨꯕꯨ ꯍꯥꯏꯋꯥꯅꯤ, ꯀꯔꯤꯅꯣ ꯍꯥꯏꯕꯗꯨꯕꯨ? ꯃꯥꯝꯇꯣꯟ, ꯌꯥꯗ꯭ꯔꯦ, ꯑꯩꯒꯤ ꯄꯨꯟꯁꯤꯁꯤꯕꯨ ꯃꯥꯡꯉꯤ꯫ ꯍꯩ, ꯃꯥꯡꯗ꯭ꯔꯕꯗꯤ ꯅꯠꯇꯦꯅꯦ, ꯅꯪꯕꯨ ꯂꯩꯀꯥꯏ ꯑꯁꯤꯗ ꯑꯙꯥ ꯃꯣꯔꯥ ꯆꯨꯕꯁꯤꯕꯨ ꯀꯅꯥ ꯂꯩꯔꯤꯕꯒꯦ ꯍꯥꯏꯕꯅꯤꯗ? ꯍꯩ, ꯅꯨꯄꯤꯒꯤ ꯃꯈꯥꯗ ꯂꯩꯕ ꯍꯥꯏꯕꯁꯤ ꯑꯅꯝ ꯑꯍꯥ ꯆꯨꯕꯅꯤ ꯏꯕꯨꯡꯉꯣ꯫ ꯅꯪ ꯏꯕꯨꯡꯉꯣ ꯑꯅꯝ ꯑꯍꯥ ꯆꯨꯔꯕꯅꯤ ꯅꯪꯀꯣ꯫ ꯃꯥꯝꯇꯣꯟ, ꯀꯔꯤꯅꯣ ꯃꯥꯝꯇꯣꯟꯅ ꯍꯥꯏꯕꯤꯔꯤꯕꯗꯨꯕꯨ? ꯅꯠꯇꯦꯅꯦ, ꯑꯙꯥ ꯃꯣꯔꯥ ꯍꯥꯏꯕꯁꯤꯕꯨ ꯀꯔꯤꯅꯣ? ꯅꯨꯄꯤꯅ ꯍꯥꯏꯕ ꯏꯟꯕꯒꯤ ꯑꯙꯥ ꯃꯣꯔꯥ ꯆꯤꯡꯗꯕꯗꯤ ꯅꯨꯄꯤꯅ ꯍꯥꯏꯕ ꯏꯜꯂꯤꯕ ꯃꯥꯝꯇꯣꯟ ꯂꯣꯏꯁꯨ ꯑꯙꯥ ꯃꯣꯔꯥ ꯆꯤꯡꯉꯦꯅꯦ꯫ ꯇꯧꯔꯤꯁꯤ ꯌꯦꯡꯉꯨꯅꯦ, ꯅꯈꯣꯏ ꯑꯙꯥ ꯃꯣꯔꯥꯒꯤ ꯍꯧꯅꯕ ꯉꯝꯅꯕ ꯉꯥꯡꯕꯤꯗꯣ ꯍꯧꯔꯛꯂꯦꯕ ꯃꯥꯝꯇꯣꯟ, ꯑꯩꯅ ꯍꯥꯏꯖꯔꯤꯕꯁꯤ ꯁꯤꯅꯤ: ꯑꯩꯈꯣꯏꯒꯤ ꯅꯨꯄꯤꯅ ꯅꯣꯡꯃꯇ ꯑꯩꯉꯣꯟꯗ ꯅꯪ ꯌꯨ ꯊꯛꯎꯆꯣ, ꯆꯨꯔꯨꯞ ꯊꯛꯎꯆꯣ, ꯖꯨꯋꯥꯔ ꯁꯥꯟꯅꯧꯆꯣ ꯅꯣꯡꯃꯇ ꯍꯥꯏꯗꯦ꯫ ꯅꯣꯡ ꯐꯥꯗꯣꯛꯀꯥꯗꯤ ꯃꯥ ꯃꯁꯥ ꯉꯝꯗ꯭ꯔꯦ, ꯀꯣꯛ ꯈꯔ ꯅꯨꯡꯉꯥꯏꯇꯦ ꯀꯥꯏꯗꯅ ꯃꯍꯥꯛꯀꯤ ꯐꯨꯔꯤꯠ ꯐꯤꯔꯣꯟꯗꯣ ꯍꯦꯛ ꯁꯨꯗꯣꯛꯄꯤꯕ꯫ ꯑꯁꯤꯗꯤ ꯌꯨꯝ ꯑꯃ ꯄꯥꯟꯗꯨꯅ ꯂꯩꯃꯤꯟꯅꯔꯕꯅꯤꯅ ꯃꯇꯦꯡ ꯇꯧꯅꯕ ꯍꯥꯏꯗꯨꯅꯤ꯫ ꯑꯩꯒꯤꯁꯨ ꯃꯥꯅ ꯁꯨꯔꯤ, ꯃꯥꯒꯤꯁꯨ ꯑꯩꯅ ꯁꯨꯕꯗ ꯀꯔꯤꯁꯨ ꯀꯥꯏꯕ ꯂꯩꯇꯦ꯫ ꯅꯣꯡ ꯐꯥꯗꯣꯛꯁꯨ ꯑꯩꯅꯁꯨ ꯑꯗꯨꯃꯛ ꯆꯥꯛ ꯊꯣꯡꯖꯤꯜꯂꯤ, ꯃꯥꯅꯁꯨ ꯊꯣꯡꯉꯤ, ꯑꯩꯅꯁꯨ ꯊꯣꯡꯉꯤ꯫ ꯑꯗꯒꯤ ꯑꯇꯩ ꯍꯤꯔꯝꯁꯤꯡꯗ ꯑꯗꯨꯝ ꯃꯉꯥꯏ꯫ ꯅꯠꯇꯦ ꯃꯥꯝꯇꯣꯟ, ꯑꯉꯝꯕ ꯃꯇꯦꯡ ꯄꯥꯡꯅꯕꯁꯤꯕꯨ ꯃꯁꯤꯕꯨ ꯑꯙꯥ ꯃꯣꯔꯥ ꯆꯨꯔꯕ꯭ꯔꯥ ꯍꯥꯏꯕ? ꯑꯗꯨꯒꯤꯁꯨ ꯃꯊꯛꯇ ꯑꯩꯒꯤ ꯅꯨꯄꯤꯅ ꯑꯩꯉꯣꯟꯗ ꯇꯧꯕꯤꯔꯤꯁꯤꯒ ꯍꯥꯏꯔꯨꯔꯕꯗꯤ ꯌꯦꯡꯉꯨ, ꯅꯣꯡꯐꯨꯡ ꯉꯥꯟꯕꯗꯒꯤ ꯑꯌꯨꯛ ꯉꯟꯇꯥꯁꯤꯗ ꯂꯥꯏꯗꯨꯛ ꯊꯥꯎꯃꯩ ꯊꯥꯜꯂꯦ ꯍꯥꯏꯔꯒ ꯆꯥ ꯅꯨꯡ ꯂꯣꯟꯗꯅ ꯈꯣꯠꯇꯅ ꯄꯤꯊꯛꯂꯤꯕꯅꯤꯗꯣ꯫ ꯑꯩꯈꯣꯏꯒꯤꯗꯤ ꯃꯥꯏ ꯃꯤꯠ ꯇꯥꯊꯣꯛꯂꯒ ꯆꯤꯟꯖꯥ ꯁꯦꯡꯇꯣꯛꯂꯒ ꯐꯤꯔꯣꯜ ꯑꯅꯥꯟꯕ ꯁꯦꯠꯂꯒ ꯑꯩꯈꯣꯏꯗ ꯑꯣꯐꯤꯁꯇ ꯑꯗꯨꯃꯛ ꯆꯠꯄ꯫ ꯃꯗꯨꯗꯒꯤ ꯌꯨꯝꯒꯤ ꯀꯨꯞꯅꯣꯝ ꯄꯨꯝꯅꯃꯛ ꯃꯣꯏꯅ ꯅꯨꯝꯍꯧꯔꯤꯕꯅꯤ, ꯁꯨꯍꯧꯔꯤꯕꯅꯤ꯫ ꯑꯗꯒꯤ ꯑꯩꯈꯣꯏꯅ ꯍꯜꯂꯛꯂꯒ ꯃꯣꯏꯒꯤ ꯃꯇꯦꯡ ꯄꯥꯡꯕ ꯑꯣꯏꯅ ꯆꯥꯛ ꯏꯁꯤꯡ ꯈꯔ ꯊꯣꯡꯖꯤꯟꯕ, ꯏꯁꯤꯡ ꯃꯥꯏꯁꯤꯡꯈꯔ ꯁꯣꯛꯆꯤꯟꯕ, ꯑꯗꯒꯤ ꯑꯇꯩ ꯊꯕꯛ ꯃꯆꯥ ꯈꯔ ꯑꯗꯨꯃꯇꯦꯡ ꯄꯥꯡꯕꯗꯨꯗꯤ ꯁꯤꯗꯤ ꯑꯙꯥ ꯃꯣꯔꯥ ꯆꯤꯡꯗ ꯃꯥꯜꯂꯦꯗ꯫ ꯅꯪ ꯉꯥꯡꯒꯗꯕ ꯂꯣꯏꯔꯕ꯭ꯔꯥ? ꯑꯩ ꯊꯕꯛꯈꯔ ꯂꯩꯅ ꯆꯠꯅꯅꯕ ꯇꯧꯔꯒꯦꯀꯣ, ꯅꯪ ꯑꯗꯨꯗ ꯑꯗꯨꯝ ꯉꯥꯡꯒ ꯂꯩꯍꯧꯔꯣ꯫ ꯃꯥꯝꯇꯣꯟ, ꯑꯗꯨꯒꯤ ꯅꯠꯇꯦ ꯃꯥꯝꯇꯣꯟ ꯅꯪꯕꯣ꯫ ꯅꯠꯇ꯭ꯔꯗꯤ ꯌꯥꯔꯦ ꯂꯩꯍꯧꯔꯣ, ꯑꯩ ꯊꯕꯛ ꯆꯤꯜꯂꯤ, ꯎꯔꯕꯁꯦ ꯄꯩꯌꯥꯁꯦ ꯂꯧꯄꯥꯛ ꯈꯨꯗꯤꯡꯒꯤ ꯊꯥꯗꯔꯨꯒꯗꯧꯔꯤꯕꯅꯤ꯫ ꯂꯩꯍꯧꯔꯣ, ꯅꯪꯒ ꯋꯥꯔꯤ ꯁꯥꯟꯅꯕꯁꯦ ꯑꯩ ꯈꯣꯏꯗꯧ ꯂꯪꯈꯠꯂꯛꯏ꯫ ꯑꯄꯥꯏ ꯄꯣꯠꯅ ꯀꯟꯗꯅ ꯅꯪ ꯏꯕꯨꯡꯉꯣ ꯁꯤꯐꯝ ꯅꯥꯐꯝ ꯈꯪꯉꯣꯏꯍꯦ꯫ ꯆꯨꯝꯃꯤ,
नुपीना हाइबे इनवसे अदा मोरा चिंगदी नुपीना चाक चासी हायरगा नवा लौदे यायदना लेथोकदबदी चरा हेने खनबनोय लेहौरको अइना ngangiबसिगा हात्रा खंगदबा अदा मोरागी वाहनथोक खंगदब नंगदी लेहौरइबो ए मामतोनसि सारगा चखरि ए साइकल गासि गुरुंगुं इनखिनि मामतोनसि अइना हाइगी खना लाक्लिबा थाबकसि वाफमसिमदि हाइखिद्रेसे फै नुंदांग अमुक लाक्लगा हाइरगे आई मामतोन तमदब सुया यादबने मामतोन आई क्या वाबसि कोपी गदोरिबनि येरा आइबु मीनो उसितब याब नति मी उसित्रबदि उसितबगे थबक तौब तारेदना येरा असुमना थेंबुबा यामना सावना मामतोन खोमैगी युमदगी पर अमुक थोरकले अदुगा मयुम लोमदा हलकली ngasi asi nomaijing gi numit oibani nama office su chatti maramaduna mamton khomaidu amuktam unarugi khandun laklibani asumna tawduna maha khomai hoigi halaklaga yum lomda changakpada maha ki nupi nobiti yamna sawraga leiramkhi thembuba maha ki nupi sawre haiba khangbadagi tapna changsilai aduga aidu mamton unarugi da chatlubani aduma labukta kumki edna leramdre nangdi ke dobagi mamton du unaba chatluriba sum moigi nganu khal loibitu nang pijening dana laigi edna hangubani ado ma masala tadi khangoi edna haireklaba adum na hairu badu da nobita mahana nga saide gi phuge haiduna pari ba sai aduna thembu bagi namyang ta kanthari adumna kamtharak paduta thembu pa imung lomda hoimai sire haiduna hotna chensin khri masidagi nobitana nangna chaliba thabak adu aibu lekai mamangda yonba chaluriba natra haiduna yamna thina tan tanna phurakle tawriba adu lekai da thangnariba yungi miyu singna taribani makhoina hainai masigi thembu ba haiba nupa asibu karma makhalgi nupa lone magi nupina sai paiduna phuraga mahana wore silini taina onagi imungni magi nupisni yawna phadana mahapu warak watimbu oirbati akoi su kasu haidaba maha ki nupini nongamai numit ta phawba jatra matab amaga ludo sanaduna leire aduga mana imungi thabakpuna oina ma honariba thawai si chaida sangshalaga masigi nupi yesibu khongpana jabe jabe hek nedabati punsi se pungpen he pengini hei asamna mayamna ngangnaribatu somda nobita su khanglibani tamak tadrabasu thanariba lekai mising asina mongonda nuksina yengbidi haibasi masi punamak thembupana thohalibani haiduna thembupada pangphuda phuri masigi matung thembupada unsinduna nobitana ngasigi ayuki chakamada thongdribani yamathunu thongu haramlaga nobita thokre matamadu thembubana masigi nupi asiboibu kadai da thengadana lawriba nupi dure aibo masigi nupi se lawduna aisi pumang heng manglabani tawrise thembuba isau lang lang thuna chakado thongli masumna tawduna matam madu haukrabada numidang waram khara khara mamsilakpa aduda khomai ki manakta thembuba do amuk lakli matam aduda khomai do khomokhut hamtoklaga mahak phunga lairuda ngahak phamlaba matungda masadu khomokhut kangalana matungda mahak wasado khara homchaknai hangchi khara langge haiduna mapalda thorokribani phungala ruda mai hawribasi mahaki oiba laigi thorom amani aduga mafam aduda ngahak phamlamba haibasisu mahaki tawduna lakpa thabak amani asumna khomaina mapanda parap tholakpada thembubadu sumangta leplaga leirami matam aduda khomaina as asimu leirameni asumna haraga imung changkige tawbada thembubana mamton ngai ko kari ai ura changkige tawbiduba ai nangbu ngasai ayuk aigi nakti se khron tan khibada nangbo numidang ase kelo laklibro nangbo hai san mapi masani khak dai basinang huran gi hairi bharaiba kari warong da mamton ai mamton da aruba phum ma tanajagi haidana ai si ngasa ayuk su lakcharama bani mamton na pang da ngang ga khibadu da ai su kari mat haiba nang hodre ado mamton ai gi mating tu pang biyo minangbo ai kari mating ma pang ga dori basbo ha nangi nupigi phiron subudu yaman khre ai su khara suminasi hai bro as mamton se moroma phi subata hai le he
ꯃꯤ ꯁꯤꯗ ꯃꯤ ꯅꯨꯄꯤꯒꯤ ꯐꯤꯔꯣꯜ ꯁꯨꯕ ꯑꯗꯒꯤ ꯅꯨꯄꯤꯒꯤ ꯐꯤꯔꯣꯜ ꯁꯥꯕ ꯃꯌꯥꯝ ꯂꯩꯔꯤꯁꯤ ꯃꯣꯏꯁꯨ ꯑꯙꯥ ꯃꯔꯥ ꯆꯤꯡꯉꯕ꯭ꯔꯕ ꯑꯃꯨꯛ ꯍꯧꯔꯛꯑꯦꯅ ꯁꯤ ꯑꯃꯨꯛ ꯍꯧꯔꯛꯑꯦꯕ ꯁꯤ ꯍꯥꯏ ꯅꯪ ꯀꯩꯗꯧꯕ ꯂꯥꯛꯄꯅꯣ ꯆꯠꯂꯣꯅꯦ ꯁ꯭ꯋꯥꯏꯗ ꯀꯨꯏꯅ ꯂꯩꯒꯅꯨ ꯏꯆꯥ ꯏꯁꯨꯗ ꯆꯨꯔꯨꯡꯒꯀꯔꯤ ꯅꯪꯕꯣ ꯑꯁ ꯃꯥꯝꯇꯣꯟ ꯑꯩ ꯃꯥꯝꯇꯣꯟꯗꯣ ꯋꯥ ꯑꯝꯇꯗꯤ ꯇꯥꯟꯅꯖꯒꯦꯕ ꯀꯩꯗꯧꯔꯒꯦ ꯁꯦ ꯐꯤꯗꯥꯒ ꯊꯥꯅꯤꯡꯉꯥꯏ ꯂꯩꯇꯦ ꯅꯈꯣꯏꯁꯤ 이bunꯉꯣ ꯎ ꯃꯪꯒꯣꯜ ꯀꯧꯏꯅꯤ ꯅꯃꯪ ꯁꯛꯄꯗ ꯑꯣꯏꯔ ꯃꯥꯜꯂꯦ ꯅꯪ ꯁꯤꯕꯣ ꯐꯝꯃꯨꯁꯤ ꯁꯤꯗ ꯐꯝꯃꯨꯅꯦ ꯁꯤꯗ ꯃꯥꯝꯇꯣꯟ ꯑꯩꯅ ꯍꯥꯏꯒꯗꯧꯕ ꯋꯥꯁꯦ ꯃꯥꯝꯇꯣꯟꯅꯁꯨ ꯈꯔ ꯇꯥꯕꯤꯌꯨ ꯃꯥꯝꯇꯣꯟꯅ ꯉꯥꯡꯕꯗꯪꯅꯤ ꯑꯩꯅ ꯇꯥꯔꯤꯁꯤ ꯀꯃꯥꯏꯅ ꯇꯥꯗꯣꯔꯤꯕꯅꯣꯅꯦ 이bunꯉꯣ ꯅꯪꯁꯨ ꯅꯨꯄꯥ ꯈꯔ ꯊꯣꯛꯎꯅꯦ ꯉꯁꯥꯏꯁꯨ ꯅꯪꯒꯤ ꯅꯨꯄꯤꯅ ꯑꯩꯒꯤ ꯅꯥꯛꯇ ꯂꯥꯛꯑꯦ ꯍꯥꯏꯗꯅ ꯇꯥꯕ ꯃꯈꯩ ꯐꯨꯕꯤꯔ ꯃꯥꯜꯂꯦ ꯃꯗꯨꯗ ꯅꯪꯅ ꯀꯣꯏꯆꯦꯟꯒ ꯆꯦꯟꯗꯅ ꯐꯤ ꯃꯆꯤꯒ ꯆꯤꯛꯇꯅ ꯀꯞ ꯂꯩꯕ꯭ꯔꯥꯕ ꯅꯪꯕꯣ ꯑꯁ ꯃꯥꯝꯇꯣꯟꯅ ꯈꯪꯗ꯭ꯔꯤꯕ ꯑꯩꯒꯤ ꯅꯨꯄꯤꯁꯤ ꯈꯨꯐꯨ ꯆꯥꯐꯨ ꯌꯥꯝꯅ ꯊꯤꯅꯤ ꯅꯪꯕꯣ ꯑꯁ ꯑꯩ ꯊꯦꯝꯕꯨꯕ ꯃꯥꯝꯇꯣꯟ ꯅꯪ ꯆꯠꯂꯣꯅꯦꯕꯣ ꯑꯩꯒꯤ ꯃꯤꯍꯨꯠ ꯑꯔꯥꯡꯕꯗꯨ ꯂꯥꯛꯇꯅ ꯅꯪ ꯁꯝꯗꯨ ꯄꯥꯏꯔꯒ ꯊꯥꯡꯒꯠꯄꯗ ꯄꯠ ꯂꯥꯎꯅ ꯇꯠꯇꯅ ꯅꯪꯕꯨ ꯁ꯭ꯋꯥꯏꯗ ꯐꯔꯪ ꯆꯣꯡꯅ ꯁꯤꯕ ꯇꯥꯔꯦ ꯅꯪꯕꯣ ꯑꯁ ꯃꯥꯝꯇꯣꯟ ꯅꯪ ꯑꯩꯒꯤ ꯋꯥꯁꯦ ꯇꯥꯔꯣꯏꯗ꯭ꯔꯣ ꯐꯔꯦ ꯃꯥꯝꯇꯣꯟ ꯑꯩꯒꯤ ꯋꯥ ꯇꯥꯔꯔꯣꯏ ꯍꯥꯏꯔꯕꯅꯤꯅ ꯑꯩꯁꯦ ꯅꯃꯧ ꯅꯨꯄꯤꯒꯤ ꯃꯈꯨꯠꯇ ꯁꯤꯕꯗꯣ ꯅꯪ ꯌꯦꯡꯉꯨꯀꯣ ꯅꯪ ꯉꯥꯏꯈꯣꯅꯦ ꯅꯪꯕꯣ ꯐꯝꯃꯨꯁꯤꯗ ꯅꯪꯅ ꯍꯥꯏꯅꯤꯡꯉꯦꯕꯨ ꯀꯩꯅꯣ ꯍꯥꯏꯒꯗꯕ ꯋꯥꯗꯤ ꯁꯠ ꯍꯥꯏꯗꯤ ꯅꯪꯒꯤ ꯀꯣꯏꯊꯣꯛꯇꯅ ꯁꯟꯗꯣꯛꯇꯅ ꯁꯤꯗ ꯍꯥꯏꯔꯣ ꯀꯩꯗꯧꯕ ꯃꯥꯝꯇꯣꯟ ꯑꯩꯒꯤ ꯅꯨꯄꯤꯁꯤ ꯑꯩꯅ ꯌꯥꯝꯅ ꯄꯥꯝꯖꯅ ꯂꯧꯈꯤꯕ ꯅꯠꯇꯦ ꯁꯣꯏꯕꯗꯒꯤ ꯂꯧꯈꯤꯕꯅꯤ ꯁꯣꯏꯕꯗꯒꯤ ꯂꯧꯕ ꯍꯥꯏꯕꯗꯤ ꯀꯩꯅꯣꯅꯦ ꯃꯥꯁꯤ ꯑꯩꯈꯣꯏꯒꯤ ꯏꯃꯥꯟꯅꯕ ꯑꯃꯒ ꯈꯪꯅꯕꯅꯤ ꯏꯃꯥꯟꯅꯕꯁꯤ ꯑꯩꯅ ꯍꯧꯖꯤꯛ ꯂꯧꯔꯤꯕ ꯅꯨꯄꯤꯁꯤꯒꯤ ꯁꯥꯔꯩꯗ ꯃꯥꯁꯤ ꯈꯥꯡꯕ ꯉꯝꯗꯗꯅ ꯅꯣꯡꯃ ꯅꯨꯃꯤꯗꯥꯡ ꯋꯥꯏꯔꯝ ꯑꯃ ꯃꯥꯒ ꯀꯥꯏꯅꯔꯅꯤ ꯍꯥꯏꯗꯅ ꯏꯃꯥꯟꯅꯕꯁꯤꯒ ꯑꯩꯒ ꯆꯠꯄꯅꯤ ꯅꯨꯄꯤꯗꯨꯅ ꯃꯇꯨꯡ ꯏꯜꯂꯛꯄꯁꯨ ꯈꯪꯗꯦ ꯍꯥꯏꯗꯅ ꯑꯗꯨꯗꯒꯤꯗꯤ ꯏꯃꯥꯟꯅꯕꯗꯨꯒ ꯍꯧꯖꯤꯛ ꯑꯩꯅ ꯂꯧꯔꯤꯕ ꯅꯨꯄꯤꯁꯤꯒ ꯎꯟꯈꯠꯅꯔꯦ ꯈꯟꯅꯔꯦ ꯑꯗꯨꯗꯒꯤꯗꯤ ꯑꯩꯈꯣꯏꯒꯤ ꯏꯃꯥꯟꯅꯕꯁꯤ ꯆꯠꯈ꯭ꯔꯕꯅꯦꯃꯤ ꯁꯥꯎꯅꯔꯒ ꯑꯩꯁꯤ ꯍꯨꯟꯗꯣꯛꯂꯝꯂꯒ ꯑꯗꯒꯤꯗꯤ ꯏꯃꯥꯟꯅꯕꯗꯨ ꯆꯠꯈ꯭ꯔ ꯃꯇꯨꯡꯗ ꯑꯩꯁꯨ ꯏꯃꯥꯟꯅꯕꯗꯨꯒꯤ ꯃꯇꯨꯡ ꯏꯟꯅꯔꯛꯂꯦ ꯃꯗꯨꯗꯒꯤꯗꯤ ꯃꯥꯝꯇꯣꯟ ꯅꯪꯕꯨ ꯅꯨꯄꯤꯗꯨ ꯑꯩꯒꯤ ꯌꯨꯝꯗ ꯂꯥꯛꯂꯕꯅꯦꯃꯤ ꯏꯃꯥꯟꯅꯕꯒꯤ ꯃꯌꯨꯝꯗ ꯆꯠꯀꯦ ꯍꯥꯏꯗ꯭ꯔꯒ ꯑꯗꯒꯤꯗꯤ ꯅꯨꯄꯤꯗꯨꯅ ꯑꯩ ꯉꯁꯥꯏ ꯅꯨꯡꯒ ꯈꯟꯅꯕꯗꯨ ꯃꯇꯨꯡꯗ ꯌꯨꯝꯗ ꯍꯟꯖꯤꯟꯕ ꯉꯝꯃꯔꯣꯏ ꯊꯦꯡꯗꯣꯛꯈ꯭ꯔꯦ ꯃꯗꯒꯤ ꯑꯩꯒꯤ ꯏꯅꯥꯛꯇ ꯂꯩꯔꯒꯅꯤ ꯍꯥꯏꯗꯅ ꯐꯝꯂꯒ ꯍꯦꯛꯇ ꯂꯩꯈꯤꯕꯒꯤ ꯋꯥꯅꯤ ꯑꯩꯁꯨ ꯎꯄꯥꯏ ꯂꯩꯇ꯭ꯔꯦ ꯅꯨꯄꯤꯗꯣ ꯅꯝꯗꯅ ꯑꯗꯨꯃꯛ ꯆꯦꯜꯂꯦꯗꯅ ꯄꯥꯝꯗ ꯃꯇꯨꯡ ꯑꯗꯨꯝ ꯏꯜꯂꯦ ꯊꯦꯝꯕꯨꯕ ꯃꯥꯝꯇꯣꯟ ꯄꯥꯝꯗ ꯃꯇꯨꯡ ꯏꯜꯂꯦ ꯍꯥꯏꯕꯕꯨ ꯀꯔꯤꯅꯣ ꯄꯥꯝꯗ ꯂꯧꯁꯜꯂꯦ ꯍꯥꯏꯒꯗꯕꯅꯤꯅꯦ ꯃꯁꯤ ꯋꯥꯍꯩ ꯋꯥꯇꯥꯁꯤ ꯏꯁꯣꯏꯕꯒꯨꯝ ꯇꯧꯔꯤꯌꯦ ꯁꯦꯟꯗꯟꯁꯤ ꯂꯧꯊꯣꯛꯂꯒ ꯅꯃꯥꯏ ꯅꯃꯤ ꯈꯟꯗꯅ ꯀꯪꯁꯤꯜꯂꯛꯂꯕꯗꯤ ꯅꯃꯤꯡꯒ ꯀꯥꯎꯒꯅꯤ ꯍꯩꯕꯣ ꯃꯥꯝꯇꯣꯟ ꯆꯨꯝꯂꯤꯕꯅꯦ ꯑꯩꯅ ꯍꯥꯏꯔꯤꯁꯤ ꯀꯔꯤꯗ ꯆꯨꯝꯂꯤꯕ ꯍꯥꯏꯌꯨꯅꯦ ꯀꯔꯤꯗ ꯆꯨꯝꯂꯤꯕꯅꯣꯕ ꯃꯥꯝꯇꯣꯟ ꯃꯥꯅ ꯅꯝꯗꯅ ꯑꯩꯕꯨ ꯂꯨꯍꯣꯡꯂꯤꯕꯅꯤꯅꯤ ꯑꯗꯨꯗꯤ ꯃꯥꯒꯤ ꯃꯇꯨꯡ ꯏꯟꯕ ꯑꯣꯏꯅ ꯊꯣꯛꯇꯕ꯭ꯔꯣ ꯌꯥꯔꯦ ꯅꯪꯒꯤ ꯋꯥꯔꯤꯗꯣ ꯃꯈꯥ ꯁ꯭ꯋꯥꯏꯗ ꯂꯦꯞꯄꯣꯀꯣ ꯅꯠꯇ꯭ꯔꯗꯤ ꯑꯩ ꯇꯤꯟꯕꯤ ꯀꯥꯡꯂꯛꯇꯅ ꯃꯥꯡꯒꯣꯜ ꯎꯈꯣꯛꯇꯦꯟꯁꯤ ꯐꯨꯛꯇꯠꯂꯒ ꯀꯟꯊꯠꯂꯛꯇꯅ ꯏꯕꯨꯡꯉꯣ ꯅꯪ ꯑꯔꯦꯝꯕꯗꯅꯦ ꯀꯣꯏꯆꯦꯟ ꯆꯦꯟꯅꯔꯅꯤ ꯅꯪꯒꯤ ꯅꯨꯄꯤꯅ ꯐꯨꯕꯗꯨꯗꯒꯤꯅꯦ ꯁꯔꯨꯛ 10,000 ꯍꯦꯟꯅ ꯆꯩꯅꯥ ꯐꯪꯒꯅꯤꯀꯣ ꯆꯠꯂꯣ ꯅꯪꯒꯤ ꯋꯥꯔꯤꯗꯣ ꯃꯥꯝꯇꯣꯟ ꯇꯥꯔꯦ ꯈꯪꯉꯤ ꯑꯣꯅꯤꯡꯉꯦ ꯊꯨꯛ ꯂꯥꯎꯔꯦꯀꯣ ꯅꯌꯨꯝꯗ ꯍꯜꯂꯣ ꯅꯪꯒꯤ ꯅꯨꯄꯤꯅꯅꯦ ꯆꯩ ꯂꯝꯃꯨꯛ ꯁꯥꯡꯕꯝ ꯄꯥꯏꯔꯒꯅꯦ ꯇꯔꯥꯝꯅ ꯉꯥꯏꯔꯝꯂꯒꯅꯤ ꯅꯪꯒꯤ ꯅꯨꯄꯤꯗꯣ ꯁꯥꯎꯗꯅꯕ ꯍꯣꯠꯅꯧ ꯁꯣꯏꯕꯗꯒꯤ ꯂꯧꯕ ꯅꯨꯄꯤꯗꯣ ꯁꯣꯏꯗꯅꯕꯨ ꯅꯪꯕꯨ ꯍꯥꯠꯄꯤꯈꯤꯅꯤ ꯆꯣ ꯃꯔꯝ ꯃꯣꯛꯄꯅꯤ ꯍꯩꯃꯥ ꯆꯠꯂꯣ ꯎꯡꯗꯅ ꯂꯩꯔꯤꯕꯗꯨꯕꯨ ꯀꯔꯤꯅꯣ ꯃꯥꯝꯇꯣꯟ ꯍꯥꯏꯌꯨꯅꯦ ꯆꯠꯂꯨꯅꯦ ꯑꯩ ꯃꯥꯝꯇꯣꯟꯗ ꯍꯥꯏꯒꯦ ꯈꯟꯕꯗꯨꯗꯤ ꯁꯨꯡꯍꯥꯏ ꯍꯥꯏꯗ꯭ꯔꯤ ꯅꯪꯅ ꯍꯥꯏꯒꯦꯅ ꯈꯜꯂꯤꯕ ꯋꯥꯍꯩꯗꯣ ꯑꯩ ꯂꯣꯏ ꯈꯪꯉꯦ ꯑꯩ ꯂꯣꯏ ꯈꯪꯉꯦ ꯆꯠꯂꯣ ꯅꯪꯅ ꯍꯥꯏꯒꯗꯕꯗꯣ ꯑꯩꯅ ꯀꯩꯁꯨ ꯌꯥꯔꯔꯣই ꯆꯠꯂꯣꯅꯦ ꯑꯗꯨꯗꯤ ꯃꯥꯝꯇꯣꯟ ꯑꯩꯅ ꯍꯥꯏꯒꯦ ꯈꯜꯂꯤꯕ ꯋꯥꯍꯩꯁꯤꯡꯁꯤ ꯃꯥꯝꯇꯣꯟ ꯂꯣꯏꯅꯃꯛ ꯈꯪꯂꯕꯗꯤ ꯃꯗꯨꯗꯨ ꯀꯃꯥꯏ ꯇꯧꯒꯗꯕꯅꯣ ꯍꯥꯏꯕꯤꯔꯣꯗꯅ ꯀꯩꯗꯧꯕ ꯃꯥꯝꯇꯣꯟꯕꯨ ꯍꯧꯖꯤꯛꯇ ꯈꯪꯉꯦ ꯍꯥꯏꯗꯥꯏꯅꯦ ꯍꯣꯏꯅꯤ ꯈꯪꯉꯤꯅꯤ ꯑꯗꯨ ꯃꯥꯝꯇꯣꯟꯅ ꯈꯪꯉꯗꯤ ꯀꯃꯥꯏ ꯇꯧꯒꯗꯕꯅꯣꯗꯣ ꯍꯥꯏꯕꯤꯔꯣꯗꯅ ꯀꯩꯅꯣ ꯅꯪꯅ ꯀꯃꯥꯏ ꯇꯧꯒꯗꯕꯅꯣ ꯍꯥꯏꯁꯤꯕꯨ ꯅꯠꯇꯦ ꯑꯩꯁꯤꯕꯨ ꯂꯥꯏꯔꯣ ꯑꯩꯁꯤꯕꯨ ꯂꯥꯏꯔ ꯍꯥꯏꯕ ꯃꯥꯝꯇꯣꯟꯅ ꯍꯧꯖꯤꯛꯇ ꯈꯪꯉꯦꯗꯅ ꯍꯥꯏꯕꯤꯈꯤꯕꯗꯨꯗ ꯅꯪꯒꯤ ꯅꯨꯄꯤꯗꯣ ꯀꯅꯥꯅꯣ ꯍꯥꯏꯕꯁꯤ ꯈꯪꯂꯦ ꯅꯪꯅ ꯅꯪꯒꯤ ꯅꯨꯄꯤꯒꯤꯗꯃꯛꯇ ꯇꯧꯔꯤꯕꯗꯨꯁꯨ ꯑꯩ ꯈꯪꯉꯦ ꯍꯥꯏꯕꯒꯤ ꯋꯥꯅꯤꯅꯦ ꯀꯩꯅꯣ ꯅꯪꯅ ꯍꯥꯏꯅꯤꯡꯉꯤꯕꯗꯣ ꯀꯣꯏꯊꯣꯛꯇꯕꯤꯗ ꯗꯥꯏꯔꯦꯛ ꯍꯦꯛꯇ ꯍꯥꯏꯌꯨ ꯑꯩꯁꯦ
ꯊꯕꯛ ꯋꯥꯅ ꯁꯨꯔꯨꯔꯤꯕꯅꯤ ꯆꯥꯛ ꯂꯥꯝꯅ ꯂꯣꯏꯔꯕꯅꯤ ꯏꯃꯨꯡꯗ ꯆꯥꯛ ꯂꯣꯏꯈ꯭ꯔꯕꯅꯤ ꯏꯃꯨꯡꯅ ꯄꯔꯕ ꯍꯥꯏꯌꯨ ꯀꯩꯅꯣ ꯃꯥꯝꯇꯣꯟ ꯑꯩꯒꯤ ꯅꯨꯄꯤꯁꯦ ꯃꯁꯤ ꯄꯨꯔꯥ ꯃꯑꯣꯡ ꯑꯃꯅꯤ ꯑꯃꯨꯛ ꯍꯧꯔꯤ ꯏꯔꯤ ꯍꯥꯏ ꯅꯪꯅ ꯍꯥꯏꯒꯗꯕꯗꯣ ꯍꯥꯏꯌꯨ ꯍꯥꯏꯕꯅꯤꯅꯦ ꯅꯪꯒꯤ ꯅꯨꯄꯤꯒꯤ ꯃꯑꯣꯡ ꯍꯥꯏꯌꯨ ꯍꯥꯏꯕꯅꯤꯅꯦ ꯃꯥꯒꯤ ꯅꯨꯄꯤꯗ ꯈꯔ ꯆꯩꯔꯨꯕꯒꯤ ꯁꯥꯎꯗ꯭ꯔꯒꯁꯨ ꯇꯧꯔꯤ ꯍꯩ ꯅꯪꯗꯤ ꯏꯕꯨꯡꯉꯣ ꯐꯅꯦꯛꯅ ꯀꯨꯞꯄꯒ ꯊꯝꯕ ꯑꯙꯥ ꯃꯣꯔꯥꯅꯤꯅꯦ ꯍꯩ ꯍꯥꯏꯌꯨ ꯀꯩꯅꯣ ꯈꯔ ꯍꯥꯏꯌꯨ ꯃꯥꯝꯇꯣꯟ ꯇꯨꯃꯠ ꯍꯦꯛꯇ ꯁꯝꯖꯤꯟꯖꯒꯦ ꯁꯝꯖꯜꯂꯨ ꯅꯨꯄꯤꯁꯦ ꯍꯥꯠꯇꯣꯛꯑꯒꯦ ꯍꯥ ꯀꯔꯤ ꯍꯥꯏꯕ ꯏꯕꯨꯡꯉꯣ ꯅꯪ ꯍꯧꯖꯤꯛꯀꯤꯗꯨꯕꯣ ꯍꯩ ꯊꯦꯝꯕꯨꯕꯧ ꯑꯁꯦꯡꯕꯗꯤ ꯃꯥꯝꯇꯣꯟ ꯃꯁꯤꯒꯤ ꯅꯨꯄꯤꯁꯤ ꯍꯥꯠꯇꯣꯛꯑꯁꯤ ꯇꯧꯔꯤꯁꯤ ꯌꯦꯡꯉꯨꯅꯦ ꯍꯩ ꯅꯆꯤꯟꯗꯨꯅꯗꯨ ꯍꯥꯏꯔꯤꯕꯗꯨꯕꯨ ꯄꯨꯄꯨꯅꯤꯅꯦ ꯏꯕꯨꯡꯉꯣ ꯁꯤꯌꯥ ꯃꯥꯒꯤ ꯅꯨꯄꯤꯅ ꯐꯨꯗꯅ ꯀꯣꯏꯆꯦꯟ ꯆꯦꯜꯂꯤꯕ ꯃꯥꯅ ꯃꯥꯒꯤ ꯅꯨꯄꯤ ꯍꯥꯠꯅꯤ ꯍꯩ ꯀꯔꯤꯁꯨ ꯂꯩꯇꯕ ꯁꯖꯤ ꯁꯉꯥꯏ ꯃꯥꯒꯨꯝꯕꯅ ꯅꯣꯡꯁꯥꯒꯨꯝꯅ ꯊꯧꯔꯤꯕ ꯃꯍꯥꯛꯀꯤ ꯅꯨꯄꯤꯗꯣ ꯍꯥꯠꯅꯤ ꯀꯀꯥꯏꯗꯅ ꯍꯩ ꯌꯥꯝ ꯁꯣꯛꯀꯅꯤ ꯀꯣ ꯃꯥꯝꯇꯣꯟ ꯑꯁꯦꯡꯕꯅꯤ ꯑꯩꯒꯤ ꯅꯨꯄꯤꯁꯤ ꯑꯩꯅ ꯍꯥꯠꯂꯨ ꯍꯥꯏꯔꯕꯗꯤ ꯌꯥꯝ ꯂꯥꯏꯅ ꯍꯥꯠꯀꯅꯤ ꯃꯥꯅ ꯇꯨꯝꯂꯤꯉꯩ ꯃꯥꯝꯇꯣꯟ ꯇꯨꯝꯕꯒꯗꯤ ꯐꯈ꯭ꯔꯕꯖꯥꯠꯅꯤ ꯀꯣꯛꯀ ꯃꯣꯟꯒ ꯇꯥꯛ ꯊꯦꯡꯅꯈꯤꯕꯗꯀꯣ ꯒꯣꯔꯣꯒꯔꯥ ꯍꯦꯛꯇ ꯍꯣꯔꯥꯏꯁꯤ ꯈꯥꯏꯕꯖꯥꯠꯅꯤ ꯑꯗꯨꯗꯁꯨꯅꯦ ꯃꯔꯛꯇ ꯃꯥꯅ ꯈꯥꯏꯔꯤꯕ ꯎꯗꯨ ꯌꯣꯄꯤ ꯌꯥꯎꯔ ꯈꯪꯗꯦ ꯒꯣꯔꯣꯒꯔꯥ ꯍꯥꯏꯔꯝꯕꯗꯒꯤ ꯀꯦꯔꯦꯛ ꯈꯦꯠꯂꯤꯕ ꯍꯣꯔꯥꯏꯗꯨꯗꯅꯦ ꯌꯣꯄꯤ ꯆꯞꯄꯤꯔ ꯀꯩꯅꯣ ꯈꯪꯗꯦ ꯇꯨꯝꯕꯒꯁꯦ ꯐꯪꯗ꯭ꯔꯕꯅꯦ ꯃꯥꯝꯇꯣꯟ ꯃꯥꯅ ꯑꯗꯨꯝꯅ ꯀꯟꯅ ꯎ ꯀꯦꯕꯤ ꯈꯥꯏꯗꯔꯤꯉꯩ ꯃꯇꯝ ꯑꯗꯨꯗ ꯑꯩꯅ ꯃꯍꯥꯛꯀꯤ ꯃꯉꯛꯁꯝ ꯃꯥꯒꯤ ꯆꯥꯎꯔꯞ ꯇꯧꯕ ꯑꯗꯨꯗ ꯊꯥꯡꯁꯥꯡ ꯑꯃ ꯄꯥꯏꯔꯒ ꯊꯥꯕꯠ ꯀꯛꯊꯠꯂꯒ ꯃꯁꯥꯒ ꯇꯣꯉꯥꯟ ꯇꯥꯍꯜꯂꯒ ꯏꯉꯥꯡ ꯄꯥꯛꯇꯛꯅ ꯏꯃꯨ ꯄꯟꯊꯦꯡꯅꯔꯕꯗꯤ ꯃꯥꯝꯇꯣꯟ ꯀꯝꯗꯧꯕ ꯂꯤꯂꯥ ꯗ꯭ꯔꯥꯃꯥ ꯌꯥꯝꯅ ꯃꯥꯜꯂꯤ ꯆꯠꯂꯣ ꯃꯥꯏ ꯅꯨꯄꯤ ꯍꯥꯠꯅꯤ ꯀꯥꯏꯅ ꯅꯨꯄꯤꯗ ꯋꯥꯔꯛ ꯋꯥꯇꯦꯝꯒꯤꯗꯤ ꯍꯥꯏꯗ꯭ꯔꯒ ꯃꯥꯏ ꯅꯨꯄꯤ ꯍꯥꯠꯅꯤ ꯀꯥꯏꯅ ꯃꯁꯤ ꯑꯣꯏꯅ ꯊꯥꯗꯧ ꯃꯥꯜꯂꯒ ꯌꯦꯅ ꯊꯥꯖꯤꯜꯂꯛꯀꯅꯤ ꯉꯁꯤ ꯆꯠꯂꯣ ꯈꯨꯐꯨ ꯆꯥꯐꯨ ꯃꯇꯥꯁꯤꯒ ꯃꯥꯝꯇꯣꯟ ꯑꯩꯅ ꯍꯥꯏꯖꯔꯤꯕꯁꯤ ꯑꯇꯣꯞꯄ ꯊꯤꯑꯣꯔꯤ ꯑꯃꯗꯅꯤ ꯀꯩꯅꯣ ꯊꯤꯑꯣꯔꯤꯗꯤ ꯃꯥꯝꯇꯣꯟ ꯑꯩꯅ ꯍꯥꯏꯖꯕꯗꯤ ꯂꯩꯗꯅ ꯍꯣꯏꯅꯦ ꯀꯩꯅꯣ ꯂꯩꯔꯤꯗꯨꯕꯨ ꯃꯥꯝꯇꯣꯟꯒꯤ ꯂꯩꯔꯤꯕ ꯕꯨꯠ ꯕ꯭ꯔꯦꯠ ꯃꯌꯥꯝꯗꯨ ꯃꯉꯣꯟꯗ ꯊꯥꯖꯤꯜꯂꯕ ꯑꯗꯨꯒ ꯍꯥꯏꯍꯜꯂꯕ ꯅꯄꯨꯔꯣꯏꯕ ꯂꯨꯅ ꯇꯧꯍꯜꯂꯨ ꯅꯠꯇ꯭ꯔꯕꯗꯤ ꯅꯪ ꯍꯥꯠꯇꯣꯛꯀꯅꯤ ꯀꯥꯏꯗꯅ ꯑꯗꯨ ꯑꯣꯏꯔꯕꯗꯤ ꯃꯥꯝꯇꯣꯟ ꯃꯥꯁꯤ ꯒ꯭ꯌꯥꯟ ꯈꯔꯗꯤ ꯇꯥꯔꯛꯀꯗꯕ ꯃꯥꯜꯂꯤ ꯃꯥꯝꯇꯣꯟ ꯍꯣꯏꯗꯤ ꯍꯥꯏꯔꯤꯕ ꯅꯃꯧ ꯅꯨꯄꯤꯁꯤ ꯄꯨꯔꯥ ꯃꯑꯣꯡ ꯑꯃꯅꯤ ꯑꯩꯅ ꯃꯥꯅ ꯍꯥꯏꯕ ꯏꯜꯂꯤꯕꯁꯤ ꯏꯅꯤꯡꯗꯨꯅ ꯏꯟꯕ ꯉꯥꯛ ꯅꯠꯇꯦ ꯃꯥꯁꯤ ꯀꯩꯅꯣ ꯃꯆꯤꯡ ꯃꯁꯣꯜ ꯑꯃ ꯅꯥꯏꯕꯒꯨꯝ ꯇꯧꯏ ꯃꯥꯅ ꯍꯥꯏꯕꯁꯦ ꯍꯦꯛ ꯏꯜꯍꯧꯗ꯭ꯔꯕꯗꯤ ꯃꯥꯝꯇꯣꯟ ꯅꯪꯕꯨ ꯍꯥꯠꯀꯦ ꯇꯨꯞꯀꯦ ꯍꯦꯛꯇꯃꯛ ꯇꯧꯏ ꯉꯍꯥ ꯅꯣꯡꯃꯁꯨ ꯑꯩꯅ ꯃꯥꯁꯤ ꯇꯥꯡꯉꯩ ꯐꯨꯊꯕꯅꯤ ꯊꯦꯝꯕꯨꯕ ꯃꯥꯝꯇꯣꯟ ꯅꯪꯅ ꯅꯪꯒꯤ ꯅꯨꯄꯤꯗꯨ ꯐꯨꯔꯤꯕꯅꯤꯅꯦ ꯍꯣꯏꯕ ꯃꯥꯝꯇꯣꯟ ꯅꯈꯨꯠꯇꯨ ꯇꯦꯛꯀꯅꯤꯀꯣ ꯏꯕꯣ ꯃꯥꯝꯇꯣꯟ ꯑꯩꯅ ꯑꯂꯤꯔꯤꯕꯁꯤ ꯑꯃꯨꯛꯀ ꯇꯥꯕꯤꯌꯨ ꯀꯩꯗꯧꯔꯒꯦ ꯃꯥꯝꯇꯣꯟ ꯅꯨꯃꯤꯠꯇꯨ ꯑꯩꯁꯨ ꯑꯣꯐꯤꯁꯇꯒꯤ ꯉꯥ ꯋꯥꯅ ꯍꯜꯂꯛꯄꯅꯦ ꯑꯩꯁꯤ ꯑꯗꯒꯤꯗꯤ ꯃꯥꯅ ꯑꯩꯉꯣꯟꯗ ꯏꯁꯧꯁꯤ ꯂꯥꯡꯁꯤꯜꯂꯛꯄꯅꯤ ꯑꯣꯐꯤꯁꯄꯨ ꯑꯁꯨꯛ ꯊꯦꯡꯅ ꯍꯜꯂꯛꯄ꯭ꯔꯥꯅ ꯁꯣꯝꯗꯅ ꯃꯔꯣꯝ ꯑꯣꯐꯤꯁꯥꯔꯅ ꯐꯥꯏꯜꯗ ꯂꯣꯏꯁꯤꯜꯂꯝꯂꯝꯁꯤ ꯐꯥꯎꯕ ꯆꯠꯄ ꯌꯥꯔꯣꯏ ꯍꯥꯏꯗꯅ ꯑꯣꯐꯤꯁꯥꯔꯗꯨꯒ ꯆꯧꯀꯤꯗꯥꯔꯗꯨꯅꯦ ꯑꯩꯅꯦ ꯑꯩꯈꯣꯏ ꯑꯍꯨꯝꯁꯤ ꯈꯛꯇꯃꯛ ꯉꯥꯏꯍꯧꯔꯕ ꯃꯗꯩꯗ ꯑꯩꯅ ꯁꯥꯎꯅꯤꯡꯕ ꯏꯁꯧꯁꯤ ꯂꯣꯏꯔꯕꯅꯤ ꯏꯊꯛ ꯊꯣꯡꯕꯅꯤꯅ ꯍꯥꯏꯔꯨꯕꯁꯨ ꯌꯥꯗꯕ ꯑꯩꯒꯤ ꯏꯈꯥꯗ ꯂꯩꯕ ꯁ꯭ꯇꯥꯐ ꯃꯈꯩꯅ ꯀꯥꯕꯛ ꯐꯥꯏꯜꯁꯤꯡꯗꯨ ꯁꯨꯔꯒ ꯆꯠꯈꯤꯕꯗꯅ ꯀꯔꯤꯁꯨ ꯍꯥꯏꯗꯕ ꯑꯗꯨꯒ ꯑꯩꯅ ꯁꯨꯔꯤꯕ ꯐꯥꯏꯜꯗꯨꯅ ꯂꯣꯏꯔꯝꯗꯕ ꯌꯥꯔꯣꯏ ꯍꯥꯏꯗꯅ ꯀꯔꯤ ꯇꯛꯇꯅ ꯅꯨꯃꯤꯗꯥꯡ ꯋꯥꯏꯔꯝꯒꯤ ꯄꯨꯡ 6 ꯇꯥꯁꯤꯜꯂꯛꯂꯕ ꯐꯥꯎꯕꯗ ꯑꯣꯐꯤꯁ ꯍꯜꯂꯨ ꯌꯥꯈꯤꯗ꯭ꯔꯕꯅꯤ ꯑꯗꯨꯒꯗꯤ ꯑꯩꯅ ꯁꯨꯔꯤꯕꯗꯨ ꯑꯆꯧꯕ ꯃꯟꯇ꯭ꯔꯤꯒꯤ ꯐꯥꯏꯜ ꯑꯃ ꯑꯣꯏꯔꯕ ꯖꯥꯠꯅꯤ ꯃꯟꯇ꯭ꯔꯤꯗꯨꯅꯁꯨ ꯑꯣꯐꯤꯁꯥꯔꯗꯨꯗ ꯊꯕꯛꯇꯨ ꯉꯁꯤꯒꯤ ꯅꯨꯃꯤꯠꯇ ꯂꯣꯏꯁꯤꯟꯗꯕ ꯌꯥꯗꯦꯗꯅ ꯄ꯭रेꯁꯔ ꯇꯧꯔꯛꯄ ꯖꯥꯠꯅꯤ ꯑꯩꯁꯨ ꯀꯗꯥꯏꯗꯁꯨ ꯐꯥꯏꯜꯗꯨ ꯍꯦꯛ ꯄꯥꯏꯔꯨꯔꯦ ꯑꯩꯒꯤ ꯂꯥꯏꯕꯛ ꯊꯤꯕꯅ ꯃꯗꯨꯗꯒꯤ ꯑꯩꯁꯤ ꯏꯁꯧ ꯈꯔ ꯂꯥꯡꯂꯒ ꯍꯜꯂꯛꯄꯗꯨꯗ ꯑꯩꯒꯤ ꯅꯨꯄꯤꯅ ꯑꯁꯨꯛ ꯊꯦꯡꯅ ꯍꯜꯂꯛꯂꯤꯕ ꯀꯔꯤꯒꯤꯅꯣ ꯅꯇꯨ ꯀꯅꯥ ꯀꯣꯟꯅꯩꯒꯦ ꯍꯥꯏꯗꯅ ꯂꯥꯛꯊꯔꯛꯄꯗꯨꯗꯤ ꯍꯦꯛꯇ ꯈꯣꯏꯗꯧ ꯁꯥꯎꯒꯠꯄꯅꯦ ꯑꯩꯅ ꯍꯥꯏꯕꯅꯤ ꯃꯉꯣꯟꯗ ꯍꯥꯏꯗ꯭ꯔꯣ ꯕꯤꯇꯤ ꯅꯪ ꯁꯦꯗ ꯂꯨꯅ ꯆꯥꯟꯅ ꯇꯧꯕꯒꯤ ꯃꯇꯤꯛ ꯑꯩꯉꯣꯟꯗ ꯊꯛꯁꯤ ꯈꯥꯁꯤ ꯅꯥꯏꯗꯕ ꯋꯥ ꯌꯥꯝꯅ ꯉꯥꯡꯉꯤ ꯍꯥꯏꯔꯝꯂꯒ ꯑꯩꯈꯣꯏꯒꯤ ꯅꯥꯀꯟꯗ ꯂꯩꯕ ꯄꯥꯕꯨꯡꯅ ꯁꯤꯖꯤꯟꯅꯕꯤꯔꯝꯕ ꯂꯤꯆꯩ ꯃꯔꯨ ꯑꯀꯣꯟꯕ ꯊꯥꯎ ꯇꯩꯕ ꯉꯥꯡꯁꯪ ꯉꯥꯡꯕꯗꯨ ꯇꯥ ꯄꯥꯏꯔꯒ ꯅꯃꯧ ꯅꯨꯄꯤꯒꯤ ꯃꯅꯪꯒ ꯅꯄꯥꯛꯄꯗꯨꯗ ꯁꯦꯠ ꯀꯟꯊꯔꯛꯄꯅꯤꯅ ꯃꯥꯃ ꯃꯗꯒꯤꯗꯤ ꯅꯃꯧ ꯅꯨꯄꯤꯁꯤ ꯁꯤꯔꯦ ꯍꯥꯏꯗꯅ ꯀꯅꯥꯒꯤ ꯌꯨꯝꯖꯥꯎ ꯀꯅꯥꯒꯤ ꯆꯥꯛꯁꯪ ꯀꯅꯥꯒꯤ ꯃꯊꯛ ꯃꯈꯥ ꯀꯥ ꯈꯨꯗꯤꯡ ꯆꯪꯗꯅ ꯂꯣꯠꯄꯅꯤ ꯃꯗꯒꯤꯗꯤ ꯑꯩꯅ ꯐꯨꯕ ꯂꯦꯞꯄꯒ ꯃꯇꯨꯡ ꯃꯅꯥꯎ ꯑꯩꯉꯣꯟꯗ ꯑꯗꯨꯒꯨꯝꯕꯁꯨ ꯊꯧꯑꯣꯏꯗꯕ ꯍꯥꯏꯔꯕꯗꯤ ꯅꯪ ꯆꯩ ꯑꯁꯤꯅ ꯊꯤꯟꯗꯠꯇꯨꯅ ꯍꯥꯠꯀꯗꯕꯅꯤ ꯍꯥꯏꯗꯅ ꯑꯩꯁꯤ ꯂꯥꯎꯁꯤꯜꯂꯝꯂꯒ ꯑꯩꯁꯤ ꯕꯦꯟꯗꯔꯗ ꯌꯨ ꯊꯛꯄ ꯑꯗꯨꯃꯛ ꯆꯠꯂꯦ ꯃꯥꯃ ꯅꯨꯡꯉꯥꯏꯔꯤ ꯅꯪ ꯋꯥꯔꯤꯁꯦ ꯅꯠꯇꯦ ꯅꯪꯒꯤꯗꯨꯕꯨ ꯑꯁꯦꯡꯕ꯭ꯔꯣ ꯅꯠꯇ꯭ꯔꯒꯅ ꯆꯦꯗ ꯏꯊꯣꯛꯂꯒ ꯅꯪꯒꯤ ꯅꯨꯄꯤꯅ ꯁꯤ ꯍꯥꯏꯌꯨꯗꯅ ꯆꯤꯟꯐꯥ ꯄꯨꯔꯒ ꯍꯥꯏꯕ ꯀꯥꯗꯤ ꯅꯠꯇꯦ ꯀꯣꯏꯕꯣ ꯃꯥꯝꯇꯣꯟ ꯑꯁꯦꯡꯕꯅꯤꯅꯦ ꯋꯥꯠꯂꯤꯅꯦ ꯋꯥꯔꯤꯁꯤ ꯃꯥꯝꯇꯣꯟ ꯑꯀꯤꯕ ꯇꯥꯟꯖꯥ ꯋꯥꯠꯂꯤ ꯃꯤ
ha hayu kai do wa adagi di mamton nai si ben da yu thak pa ya ba thaure ngaure hale ai na halo matung nang bu sa ka siluram la bari mamton numitu dai gi nupi na sa thong budi manek la ko numitu gi numitu ahan ba oiram gani marida gi dai si yam na harau da na gi nupi si gyan tare hai da na i na sa ka si cha ru bani ni mamton hau shu hawe numitu gi injang to manam budi khar kalli kari inja kari momoi thok cham bar khangde adi gi di ai mamton kai do gi adu gi matung pat nai da ba nang ai si kari ne ui ha mamton wari si li gi taw mi nang bo kai do ba ha matung ne wari li ba oi da su na tai je da wa har ku yaroi he ga rak pa da khang gi kai do gi mamton ai da gi di mamton cha ka thoi sa ka thok pu minute 3 mu le ra ga ai je hore kari no hore yu di mamton puk si heta chak laga mari takal laga segai udong tor poi wani da mari da gi di ai na ngasai injang du manam nami hai ki badu ma di hu ha pi sai na mamton nang gi nupi mak na bo hui mi mamton mari da gi di ai se tharo on na khang ma da gi di ma su khar pa khar pra khang di kai dor gi ai na ngasai injang du hu ha ki bani mari di ai na maha chanda nubi nang na kai do no ai hat do hor di se nang bu ai na phu bu si na phu bra hai da na hek tamo ibane si hu gi mai chak si ngong min na khi da na ma su to bong khang da na yung gi ma pam no to paw du pi ri ma na du su pi ri bani ko adaki di se li bai wai khara la ga tor ga si hospital da phukal ga adamain to da na phathar e numitu de gi ai si mo da phu bu chai ba si ki khara ma ne mi ma to nang bo nang gi nu pi si bungo sum khanjil lu ba di amuk su ki amuk su nung sin he mapuroi bari na sihening da na mana phone tor ga kauri bani ne aha khoi mam to da dum di mana sai sin nung si bani toy sung ni ai wa hai ga taw nangi nu pi sei phajana ning thi tak pi tambi ra ga semdok la badi yamna phagdori ba jani ma se na sum yeng ba nang na ma sin nawang han ki bedagi luna sana ke thok mok thok na yu lu bedagi hai badi tham lu bedagi nong da thak karak pani aduna ya de hai ba makhang da ba yara roi adudi sumdo rasi ai nang da ma hai nangi na sa si da ibungo but thajallasi ka kari ba ma ai ngon da but thajan ba but thajallasi aduga nangi na sa si hingcha ya tamba mugum na sathi halasi adugi matung da nangi nupi asida hai ga da bani karigumba yungo da usit thawai da ba thaksi kasi nai da ba amadi asenga mangi thabak sing toksilak labadi nang thattu na chathokani ka kai da aina sumadu marna bonga toroke phare ra ko adu warbadi thabak asi haying ayuk tagi haurasi haying ayuk si na iru jabagi na bi da mukta pukhi da chalo pukhi da chala matung da na laiuk na ba sarga singthi pa sakha da bani mata madu ta nang na hai da basi amai ba khomai koro ma ga wari sana ga da balai hai da na lai tung ba sarga hai ga da bani mata madu da ha ki nupi nubiti pakhat kum lakum ai na ta lak lagani madagi di ha ai thokpa adom tarok tage hoi aduni ba mama mamton ga tanara ka wasi thuhan ge ai ai mamton ge na ka lakchari bani mamton de si mora ai na pangsai de si ai kadai dagi chalo dori bano ne ha nang yori ba mong to ni ne phare chalo ai na hai ba to kaw gano ayuk ta ko phare mamton ai chacharage asumna thembu ba amati khomai makhoi ani thabak amagi matang da wa khara tanar matung da hanakhri khomai su mahaki yum da leihori aduga thembu ba su mayum lom da lakle thembu ba mayum yosalakpada mahaki nupiti yamna saw leiramli kadai chaluri bano haiduna matamadu da thembu bana as haksang sei khara nuaiti haidana asida maiba makhak unaruban adumna hairakpada nubitina kari maiba haiba ai maiba haibak tere mabi haibri mabi karana mabi aibo era aigi manaba gujarata veterinary doctor tamubodu khangbro khangdi ho mangonda ne aigi haksang si khara nuaiti kari hidak chaga tagedana hanglubani aruda mana hairakpadubu anthoknabu lukreda kari hairakibano ayuki hano lenglek lawdu nomagi khudap amamam koigi hidak maming ma haidi since lo haibra karino madu du yalaga sarabadi sodina farkane dana hai
ꯑꯗꯨꯗ ꯑꯩꯁꯨ ꯍꯣꯏ ꯍꯣꯏ ꯑꯗꯨꯅ ꯂꯥꯛꯑꯦ ꯍꯤꯗꯥꯛꯇꯨꯕꯨꯗꯤ ꯍꯌꯦꯡ ꯄꯨꯕꯤꯔꯛꯀꯦꯗꯅ ꯃꯥꯅ ꯍꯥꯏꯔꯛꯂꯦ ꯀꯔꯤꯅꯣ ꯍꯥꯏꯗꯨꯕꯣ ꯀꯩꯗꯧꯔꯒꯦꯅꯦ ꯑꯌꯨꯛꯀꯤ ꯍꯅꯧ ꯂꯦꯛ ꯂꯦꯛ ꯂꯥꯎꯕꯗꯨ ꯀꯔꯤ ꯁꯟꯁꯂꯤꯞ ꯍꯥꯏꯕ꯭ꯔꯥ ꯀꯩꯅꯣ ꯑꯗꯨꯗꯨ ꯍꯥꯞꯄꯒ ꯆꯥꯕ ꯍꯣꯏ ꯑꯃꯤ ꯍꯥꯏ ꯂꯥꯎ ꯃꯗꯨꯗ ꯀꯣꯛ ꯊꯥꯗꯔꯨꯅꯨ ꯈꯪꯕ ꯍꯦꯜꯂꯛꯅꯕꯅꯤ ꯀꯩꯅꯣ ꯃꯥ ꯍꯥꯏꯁꯤꯕꯣ ꯑꯁꯨꯝꯅ ꯅꯣꯕꯤꯇꯤ ꯋꯥꯈꯜ ꯈꯟꯅ ꯈꯟꯅ ꯃꯍꯥꯛꯀꯤ ꯅꯨꯄꯥ ꯊꯦꯝꯕꯨꯕꯒꯤ ꯃꯅꯥꯛꯇ ꯆꯪꯉꯛꯏ ꯃꯇꯝ ꯑꯗꯨ ꯊꯦꯝꯕꯨꯕꯅ ꯆꯥꯛꯀꯥꯁꯦ ꯑꯩ ꯊꯣꯡꯕꯤꯔꯒꯦꯀꯣ ꯑꯗꯨꯒ ꯆꯥꯔꯒ ꯅꯪ ꯇꯨꯝꯃꯣꯀꯣ ꯅꯪꯒꯤ ꯅꯨꯡꯉꯥꯏꯕ ꯉꯁꯤꯅ ꯂꯣꯏꯔꯕꯅꯤꯕꯣ ꯍꯌꯦꯡꯗꯒꯤꯗꯤ ꯅꯪ ꯅꯨꯡꯉꯥꯏꯅꯤ ꯑꯗꯨꯝꯅ ꯍꯥꯏꯕ ꯑꯗꯨꯗ ꯅꯣꯕꯤꯇꯤꯅ ꯀꯔꯤꯅꯣ ꯃꯔꯨꯝ ꯁꯣꯜꯂꯤꯕꯗꯨꯕꯣ ꯀꯩꯁꯨ ꯅꯠꯇꯦꯗ ꯍꯛꯆꯥꯡ ꯅꯨꯡꯉꯥꯏꯇꯕꯁꯦ ꯏꯁꯥꯁꯤ ꯌꯥꯝꯅ ꯅꯨꯡꯉꯥꯏꯇꯦ ꯍꯥꯏꯗꯅ ꯑꯗꯨꯛ ꯁꯣꯟꯖꯕꯒꯤ ꯋꯥꯅꯤ ꯁꯤꯕꯨ ꯃꯤꯒꯤ ꯚꯦꯇꯤꯅꯔꯤ ꯗꯣꯛꯇꯔ ꯇꯝꯃꯨꯕ ꯑꯃ ꯂꯩ ꯃꯉꯣꯟꯗ ꯑꯩ ꯁꯥ ꯂꯥꯌꯦꯡꯉꯨꯕꯅꯦ ꯍꯥꯏꯕꯁꯦ ꯊꯥꯖꯩꯅꯦ ꯃꯁꯦ ꯚꯦꯇꯤꯅꯔꯤ ꯗꯣꯛꯇꯔ ꯍꯥꯏꯕꯁꯤ ꯁꯥ ꯁꯟꯒꯤ ꯗꯣꯛꯇꯔꯅꯤ ꯍꯥꯏꯕꯁꯤ ꯃꯁꯤꯒꯤ ꯅꯨꯄꯤ ꯑꯁꯤꯕꯨ ꯈꯪꯗꯕ ꯖꯥꯠꯂꯥ ꯖꯥꯖꯥꯠꯅꯤꯍꯦ ꯖꯥꯖꯥꯠꯅꯤꯍꯦ ꯊꯦꯝꯕꯨꯕ ꯃꯇꯣꯝꯇ ꯀꯥꯁꯨ ꯅꯣꯛꯆꯔꯤ ꯅꯣꯕꯤꯇꯥ ꯀꯩꯅꯣ ꯃꯥꯅ ꯇꯧꯔꯤꯕꯁꯤꯕꯨ ꯍꯥꯏꯗꯨꯅ ꯗꯥꯏꯅꯤꯡ ꯇꯦꯕꯜ ꯑꯗꯨꯗ ꯐꯝꯂꯒ ꯌꯦꯡꯗꯨꯅ ꯂꯩꯔꯤ ꯊꯦꯝꯕꯨꯕ ꯀꯨꯏꯍꯧꯗꯤ ꯆꯥꯛꯇꯣ ꯁꯔ ꯁꯔ ꯂꯣꯏꯁꯤꯜꯂꯛꯇꯨꯅ ꯅꯣꯕꯤꯇꯤꯗ ꯆꯥꯅꯕ ꯇꯧꯔꯁꯤ ꯍꯥꯏꯔꯤ ꯑꯁꯨꯝꯅ ꯅꯣꯕꯤꯇꯤꯅ ꯌꯥꯝꯅ ꯁꯥꯎꯅ ꯊꯦꯝꯕꯨꯕꯕꯨ ꯍꯦꯛ ꯂꯥꯛꯄꯒ ꯐꯨꯒꯦ ꯍꯥꯏꯗꯨꯅ ꯂꯩꯔꯝꯕꯗꯨ ꯊꯦꯝꯕꯨꯕꯒꯤ ꯒ꯭ꯌꯥꯟꯃꯦꯟ ꯇꯥꯗꯕ ꯃꯀꯣꯛ ꯃꯃꯩ ꯁꯝꯅꯗ꯭ꯔꯕ ꯃꯍꯥꯛꯀꯤ ꯋꯥꯐꯝꯁꯤꯡ ꯑꯗꯨꯅ ꯅꯣꯕꯤꯇꯤꯁꯨ ꯇꯨꯃꯤꯟꯅ ꯂꯩꯈꯤꯕꯅꯤ ꯑꯁꯨꯝꯅ ꯆꯥꯛ ꯏꯁꯤꯡ ꯆꯥꯕ ꯊꯛꯄ ꯄꯨꯡꯂꯣꯏ ꯂꯣꯏꯔꯕ ꯃꯇꯨꯡ ꯅꯨꯃꯤꯗꯥꯡ ꯑꯗꯣ ꯇꯨꯝꯅꯈ꯭ꯔꯤ ꯃꯊꯪꯒꯤ ꯑꯌꯨꯛ ꯑꯉꯟꯕꯗ ꯊꯦꯝꯕꯨꯕ ꯄꯨꯈ꯭ꯔꯤꯔꯣꯝꯗ ꯆꯠꯂꯨꯔꯦ ꯑꯗꯨꯒ ꯄꯨꯈ꯭ꯔꯤꯔꯣꯝꯗꯒꯤ ꯍꯜꯂꯛꯂꯕ ꯃꯇꯨꯡ ꯃꯍꯥꯛ ꯀꯃꯥꯏꯅ ꯍꯧꯁꯤꯒꯦ ꯍꯥꯏꯗꯨꯅ ꯈꯜꯂꯤ ꯃꯁꯤꯗꯒꯤꯗꯤ ꯊꯦꯝꯕꯨꯕ ꯃꯍꯥꯛꯅ ꯄꯨꯔꯛꯂꯤꯕ ꯏꯁꯤꯡ ꯁꯣꯛꯇꯨꯅ ꯄꯨꯔꯛꯂꯤꯕ ꯕꯥꯇꯤꯜ ꯑꯗꯣ ꯃꯥꯡꯒꯣꯜꯗ ꯀ꯭ꯔꯣꯡ ꯒ꯭ꯔꯥꯡ ꯂꯥꯎꯅ ꯊꯝꯃꯤ ꯅꯣꯕꯤꯇꯤ ꯍꯧꯖꯤꯛꯀꯤ ꯃꯇꯝ ꯐꯥꯎꯕ ꯇꯨꯝꯗꯨꯅ ꯂꯩꯔꯤꯕꯅꯤ ꯑꯗꯨꯝꯅ ꯕ꯭ꯔꯣꯡ ꯒ꯭ꯔꯥꯡ ꯂꯥꯎꯅ ꯇꯧꯈꯤꯕꯗꯨꯗ ꯀꯩꯗꯧꯔꯕ ꯖꯥꯠꯅꯣ ꯇꯨꯁꯤꯜꯂꯕ ꯖꯥꯠꯂꯥ ꯍꯥꯏꯗꯨꯅ ꯅꯣꯕꯤꯇꯤ ꯀꯩꯗꯧꯔꯒꯦ ꯍꯥꯏꯗꯨꯅ ꯍꯪꯂꯛꯏ ꯃꯇꯝ ꯑꯗꯨꯗ ꯊꯦꯝꯕꯨꯕꯅ ꯑꯩ ꯂꯥꯏ ꯆꯪꯂꯕꯅꯤ ꯑꯩ ꯚꯨꯠ ꯆꯪꯂꯕꯅꯤ ꯍꯥꯏꯗꯨꯅ ꯃꯥꯡꯒꯣꯜ ꯑꯗꯨꯗ ꯊꯔꯣ ꯊꯔꯣ ꯑꯣꯟꯕ ꯍꯧꯔꯛꯂꯤ ꯅꯣꯕꯤꯇꯤ ꯀꯩꯅꯣꯅꯦ ꯍꯥꯏꯁꯤꯕꯣ ꯍꯥꯏꯗꯨꯅ ꯃꯍꯥꯛ ꯃꯄꯥꯟꯗ ꯄꯔꯞ ꯄꯔꯞ ꯊꯣꯔꯛꯂꯤ ꯃꯇꯝ ꯑꯗꯨꯗ ꯊꯦꯝꯕꯨꯕꯗꯣ ꯑꯩ ꯚꯨꯠ ꯆꯪꯂꯕꯅꯤ ꯑꯩ ꯂꯥꯏ ꯆꯪꯂꯕꯅꯤ ꯃꯥꯏꯕ ꯈꯣꯃꯩ ꯀꯧꯔꯨꯁꯣ ꯌꯥꯝ ꯊꯨꯅ ꯀꯧꯔꯨꯁꯣ ꯃꯥꯒ ꯁꯥꯟꯅꯒꯗꯕ ꯋꯥꯔꯤ ꯑꯃ ꯂꯩ ꯅꯠꯇ꯭ꯔꯕꯗꯤ ꯏꯕꯦꯝꯃ ꯅꯪ ꯍꯤꯡꯁꯠ ꯊꯠꯇꯨꯅ ꯑꯩꯅ ꯍꯥꯠꯀꯗꯧꯔꯤꯕꯅꯤ ꯏ ꯆꯨꯞꯀꯗꯧꯔꯤꯕꯅꯤ ꯑꯁꯨꯝꯅ ꯊꯦꯝꯕꯨꯕꯅ ꯇꯧꯔꯛꯄ ꯑꯗꯨꯗ ꯅꯣꯕꯤꯇꯤꯅ ꯍꯥꯏ ꯌꯥꯝ ꯌꯦꯡꯅꯤꯡꯗꯦꯀꯣ ꯁꯣꯔꯣꯛꯇꯅꯦ ꯑꯩꯅ ꯏꯃꯨꯡꯗꯒꯤꯅꯦ ꯌꯥꯡꯌꯦꯟ ꯁꯨꯝꯆꯤꯠ ꯂꯧꯊꯣꯛꯂꯨꯔꯒ ꯀꯜꯂꯕꯗꯤ ꯅꯪ ꯂꯥꯏ ꯆꯪꯕꯒ ꯂꯣꯏꯅ ꯐꯅꯤ ꯑꯗꯨꯝꯅ ꯍꯥꯏꯔꯕ ꯐꯥꯎꯕꯗ ꯊꯦꯝꯕꯨꯕ ꯗꯔꯀꯥꯔ ꯇꯥꯗꯦ ꯑꯩꯅ ꯍꯥꯏꯔꯤꯕꯁꯤꯅꯤ ꯑꯃꯥꯏꯕ ꯈꯣꯝꯕ ꯌꯥꯝ ꯊꯨꯅ ꯀꯧꯔꯨꯁꯣ ꯅꯠꯇ꯭ꯔꯕꯗꯤ ꯍꯤꯡꯁꯠ ꯊꯠꯀꯅꯤ ꯍꯥꯏꯔꯤꯕꯁꯤꯗꯤ ꯃꯥꯒ ꯁꯥꯟꯅꯒꯗꯕ ꯋꯥꯔꯤ ꯑꯃ ꯂꯩ ꯑꯩ ꯚꯨꯠ ꯆꯪꯂꯕꯅꯤ ꯑꯩꯁꯦ ꯂꯥꯏ ꯆꯪꯂꯤꯕꯅꯤ ꯑꯁꯨꯝꯅ ꯇꯧꯔꯛꯄꯗꯨꯗ ꯅꯣꯕꯤꯇꯤ ꯉꯁꯥꯏ ꯊꯦꯝꯕꯨꯕꯅ ꯁꯣꯛꯂꯨꯕ ꯄꯨꯈ꯭ꯔꯤꯗꯒꯤ ꯁꯣꯛꯂꯨꯕ ꯕꯥꯇꯤꯜ ꯑꯗꯨꯒꯤ ꯏꯁꯤꯡ ꯑꯗꯣ ꯃꯉꯣꯟꯗ ꯖꯣꯔ ꯍꯩꯖꯤꯜꯂꯤ ꯊꯦꯝꯕꯨꯕ ꯍꯩꯁ ꯀꯩꯅꯣ ꯃꯁꯤ ꯅꯨꯄꯤꯁꯤꯕꯣ ꯑꯁꯨꯝꯅ ꯍꯥꯏꯔꯛꯄꯗ ꯅꯣꯕꯤꯇꯤꯅ ꯆꯪꯈꯣꯕ ꯂꯥꯏꯗꯣ ꯇꯣꯡꯈꯣ ꯍꯥꯏꯕ ꯀꯩ ꯀꯥꯟꯗꯕꯗ ꯁꯦ ꯏꯁꯤꯡ ꯅꯥꯃꯤ ꯂꯣꯏ ꯍꯩꯗꯠ ꯑꯝꯇ ꯇꯩꯊꯣ ꯑꯁꯨꯝꯅ ꯍꯥꯏꯔꯝꯂꯒ ꯏꯃꯨꯡ ꯆꯪꯈ꯭ꯔꯤ ꯊꯦꯝꯕꯨꯕ ꯑꯁ ꯀꯃꯥꯏꯅ ꯂꯣꯏꯅ ꯇꯧꯗꯣꯏꯁꯤꯕꯣ ꯑꯩꯕꯨ ꯂꯥꯏ ꯆꯪꯉꯤ ꯚꯨꯠ ꯆꯪꯉꯤ ꯍꯥꯏꯕꯁꯤꯐꯥꯎꯗ ꯍꯦꯛ ꯀꯤꯗꯦꯅꯦ ꯃꯁꯤ ꯑꯁ ꯃꯥꯝꯇꯣꯜꯒꯤ ꯃꯅꯥꯛꯇ ꯆꯠꯇꯕ ꯌꯥꯔꯔꯣꯏꯗ ꯑꯁꯨꯝꯅ ꯍꯥꯏꯔꯒ ꯃꯥꯡꯒꯣꯜꯗ ꯏꯁꯤꯡ ꯍꯩꯗꯣꯛꯂꯤꯕꯗꯨ ꯂꯣꯏꯅꯃꯛ ꯃꯍꯥꯛꯅ ꯇꯥꯁꯟ ꯈꯣꯝꯖꯤꯟ ꯇꯧꯗꯨꯅ ꯐꯍꯜꯂꯝꯂꯕ ꯃꯇꯨꯡꯗ ꯃꯍꯥꯛꯅ ꯆꯥꯛꯈꯨꯝ ꯆꯪꯗꯨꯅ ꯃꯥꯒꯤ ꯅꯨꯄꯤꯇꯤꯒꯤ ꯆꯥꯒ ꯂꯣꯜꯂꯝꯂꯕ ꯃꯇꯨꯡꯗ ꯃꯍꯥꯛ ꯑꯃꯨꯛ ꯍꯟꯅ ꯑꯣꯐꯤꯁ ꯆꯠꯄ ꯁꯥꯗꯨꯅ ꯃꯍꯥꯛꯀꯤ ꯃꯥꯝꯇꯣꯟ ꯈꯣꯃꯩꯒꯤ ꯃꯌꯨꯝꯗ ꯂꯥꯛꯂꯤ ꯃꯇꯝ ꯑꯗꯨꯗ ꯈꯣꯃꯩꯅ ꯀꯔꯤꯅꯣꯅꯦ ꯏꯕꯨꯡꯉꯣ ꯊꯦꯝꯕꯨꯕ ꯂꯥꯏ ꯆꯪꯉꯤꯕ ꯅꯪꯅ ꯑꯗꯨꯝꯕ ꯂꯥꯛꯂꯕꯗꯤ ꯌꯥꯔꯔꯣꯏꯅꯦ ꯅꯪꯕꯣ ꯅꯪꯒꯤ ꯅꯨꯄꯤ ꯊꯥꯔꯛꯎ ꯍꯥꯏꯔꯒ ꯑꯁ ꯃꯥꯝꯇꯣꯟ ꯌꯥꯗ꯭ꯔꯦꯗ ꯃꯥꯝꯇꯣꯟꯒꯤ ꯄ꯭ꯂꯥꯟꯗꯣ ꯀꯩꯗꯧꯔꯕ ꯑꯩꯒꯤ ꯄ꯭ꯂꯥꯟꯗꯣ ꯄ꯭ꯂꯦꯟ ꯑꯣꯟꯈ꯭ꯔꯕ꯭ꯔꯣ ꯀꯔꯝꯍꯥꯏꯅ ꯇꯧꯔꯕ ꯃꯥꯝꯇꯣꯟ ꯑꯩꯁꯤ ꯉꯁꯥꯏꯗꯨ ꯄꯨꯈ꯭ꯔꯤꯗꯒꯤ ꯀꯔꯛꯂꯒ ꯂꯥꯏ ꯆꯪꯕ ꯁꯥꯕꯅꯤ ꯑꯗꯨꯒꯗꯤ ꯅꯪꯕꯨ ꯏꯁꯤꯡ ꯕꯥꯇꯤꯜ ꯑꯃ ꯖꯣꯔ ꯂꯥꯎꯅ ꯍꯩꯖꯤꯜꯂꯛꯄꯗꯒꯤ ꯑꯩꯁꯤ ꯄꯨꯡꯇꯣꯛ ꯇꯣꯛꯈ꯭ꯔꯦꯗꯅ ꯐꯔꯦꯁꯦ ꯀꯃꯥꯏꯅ ꯇꯧꯕ ꯅꯪꯅ ꯉꯁꯥꯏ ꯂꯥꯏ ꯆꯪꯕꯒꯤ ꯃꯑꯣꯡ ꯇꯧꯋꯦ ꯍꯥꯏꯕꯗꯨ ꯀꯔꯝꯍꯥꯏꯅ ꯇꯧꯕ ꯃꯥꯟꯕ꯭ꯔꯥ ꯌꯦꯡꯒꯦ ꯑꯃꯨꯛꯀ ꯇꯧ ꯃꯥꯝꯇꯣꯟ ꯁꯨꯃꯥꯡꯁꯤꯗ ꯇꯧ ꯍꯥꯏꯔꯤꯕ꯭ꯔꯣ ꯇꯧꯅ ꯌꯦꯡꯒꯦꯅꯦ ꯑꯁ ꯃꯣꯠꯂꯤꯁꯤꯗꯤ ꯏꯍꯤ ꯁꯦ ꯂꯩꯔꯝꯃꯣ ꯉꯥꯏꯍꯥꯛꯇꯪ ꯑꯩ ꯐꯛ ꯂꯧꯊꯣꯛꯂꯨꯒꯦ ꯃꯥꯝꯇꯣꯟꯁꯤ ꯐꯛ ꯂꯧꯊꯣꯛꯄ ꯆꯪꯈ꯭ꯔꯤꯅꯤ ꯍꯥꯏ ꯁꯦ ꯐꯛꯁꯤꯗꯅꯦ ꯁꯦ ꯇꯧꯔꯣꯁꯤ ꯌꯦꯡꯒꯦꯁꯤ ꯀꯃꯥꯏꯅ ꯇꯧꯕ ꯇꯧꯒꯦꯀꯣ ꯃꯥꯝꯇꯣꯟ ꯁꯨꯃꯥꯏꯅꯅꯦ ꯑꯩꯅ ꯇꯧꯔꯤꯁꯤ ꯑꯩ ꯚꯨꯠ ꯆꯪꯉꯤ ꯑꯩꯉꯣꯟꯗ ꯂꯥꯏ ꯆꯪꯉꯤ ꯑꯩꯁꯦ ꯚꯨꯠ ꯆꯪꯉꯕꯅꯤ ꯍꯦ ꯅꯪ ꯑꯃꯥꯏꯕ ꯈꯣꯝꯃꯗꯤ ꯌꯥꯝ ꯊꯨꯅ ꯀꯧꯔꯤꯁꯣ ꯃꯥꯒ ꯁꯥꯟꯅꯒꯗꯕ ꯋꯥꯔꯤ ꯑꯃ ꯂꯩ
ai thembu ba mamton kayo nang na homo gi ta ga toroi du bo ha nang mo sang ni ba lai si bo homo gi lai ro mamton kamai to hari bano yaroi da nang si bo aseng ba butu changan da ba yararo ha kari ba mamton aseng ba butu changhal la ba matam madu khakta da nang si bo phar ka dori bani kanda wani chalo nayum da hallo aina thokpa torok lage nang na sana su yara bani na nang gi nupi du bu wakhal tahan ba hai basi nang gi mama gi kuta leire ko cho nay ma chalo so mamton yarui kai toroge nang bo nang gi nupi bo mu kirek labro nati ai si office karo ga jan thorok libari hauji ga mu yum na changor badi office sat pa sarga kada de leiru hai duna tab tab ma khai amu phu duna ngasai da gi su saur ga lehuri bani ibungo thembu ba nang si bungo pothok na su pangkhre pare pare ai gi asida leiro chalo napi naron du hodok lu adu gare ai ga thabai khang khara sum tawminarasi hingol saman pulliba paya ga si khara yauksalu hingol saman koi bi khara yauksalu nupa thona ba thabak jama kan surabadi nipa thokoni bo nangi hingu gi thabak to tawrabadi nupa thoklaroi ko hoi mamton asum na khomai gi mayumda thembu badu ma phimron hodok to na khomai gi manakta leire asum na khomai gi manakta hingol samal koiduna numit aduma leiri nungthil gi matam oi salakpa adutta khomai gi manakta makhoi nipa ani hum laklei matam adutta lakliba nipa naha singaduna khura somda lakpiro khomai na nakoi di kadom da gi no as khura ga wam da tana jage ha da ko lakchari bani hai thembu ba chi lo silamu ko che angang nupa masa si chu yahon biro adum na haira pa thembu bana hai ai bu nupa masa ga da nakoi mayai likai ga ngang sing ka na tro ta thembu ba akhoi ju khangi da ta thembu ba su yaw biro aru wari ma sana ga da leye ba kari wari no ni ai ga ru wari ma sana ga da leye ha ri busi bo nubi ti du ai halak ta ba si da thori ya la ka si da ba jala adu war ba di as phakhani da asam na matom da khanjara ga lakliba nipa mani hum aduki manakta changchilai khomai ki leiriba sangoi macha aduta makoi mari manga taruk ado phamduna leiri matamda da khomai na kari no ne kari wala na khoina tanagi haidobo asum na hairak pada lakliba na ha sing aduna fajaraba plate ama puthurakli aduta kari no athong khara haidorakli aduga yu khara su puthurakli madu ubada khomai na ihi thabok naga khara waru bhaga ha si nungai dori ne ko hai thembu ba mamton nangbu sibu haina bro mamton yani da ai thakcheroi da hore namu ju thale da nang phubi da na hai angang sa khura na khoi gi ta da thembu ba sing si di boy khoi mayam na masa sem to si bo ma gi nupi na phu bang ngam da na ba ha kari kai gi yai khura ta thembu ba se yam da bani si katang magi wena ai toroi da yaroi si paisilu ni si asam na thembu badu makhoi mayam changduna yu pithakli gilaza ni hum thajan ki badu di thembu ba horakli ma gumanu pi kai sul leitaba chabit lawbi amana ai bu nuti khutingi phuba torture tawba harassment piba madu aina suya yadi aduna horen dagi ri ma bo aina tap phu ga dori bane phu dante mathaba ka du shagai ra i thak ka dori bane khomaina he nisha pale adumai na ngara nupa thoklabadi nangi nupi nu hu pithak kadro mamton kari yun torisina mamton su khange ai na but thajil u ai gi nupi se kyan ta han gi haib da nang na homo sabai ni ma tar ki bna tro ai loina ma khang ba jani mamton na ma de lairi bu khudi mang na ai bu atha mora wa uri nupi na haib in da ba nupa ma ta lai ta bani pithribi asida mapan thongda nupa na ngamba sabai ki wani adu wara ba so ai di horen nupi phurani ai na phune ari phurdong ai chale mamton sakrini angang sa ngasi di thembu ba si phajana pal he hai tuni koi ba nang tu ba tik la ba di
वागदौरिबसे नंगनी नंगी नुपी नतेको अगांग सा नोइगी ता थेंबुबसी खरा खरा सुमाइना हौरगे जु पिथक्त्रबदी मसी नुपा थोइदौरिबो असुमबनीने खुरा असुम हारगा मखोई वा वा नोकलगा लेहौरे मसीगी मतुंग थेंबुबा मयुम लोमदा हाइरंग हाइरंग हलकली अदुगा लाउना सुल्लाकलिबनी नुपीना मी उसित्तबसी आइगी ख्वाइगे साउबिनी मगुंबा करिसु लेतबा नुपी अमना आइबु टॉर्चर तौबा हरासमेंट पीबा सुंया यारोय असुम ना थेंबुबदु लाउ लाउदुना लाकलिबदुदा नुपीति इंगंगना मंगोलोदा थोदई मसिदगिदी थेंबुबा मंगोलगी उचिन ताबीदुदा चप लेपी महान उरिबसी नुपीतिगी मखोंगनी मखोंदगी मखु मखुदगी फाइगन असुम असुम येंखलकपना नुपीति मख्वांग मेलगा यामना साउना मगोंदा येंगदु लेरमलिबदु थेंबुबा उरे मतमदुदा थेंबुबा मखोंदो फन चोंथोई हाइरंग हाइरंग अदुगा मखुट कादो स्टेप लौरगा फुनिरमदाइगी किक थारमदाइगी मगोंगनी महाना लौरबी स्टेपसी मतमदुदा नुपीतिना कयन तैदो ओइ ऐसी किरेट केरातीगी रेड बेल्ट ने खंगब्रो होय बुंगो रेड बेल्ट दुदिने याम अंगांग आइने ब्लैक बेल्ट खंगब्रा अमुक थाबा चंदवा उनी लाव इमुंग चंगो मपानदा फुबदु नुवाइते इमुंग चंगो ओइ आइंगोदा फुगनो आइंगोदा फुरबदी नंग याम थी सोकने आइजिनी थेंबुबदु नुबितिना मकुट पाइ इमुंगदा पुसनख्री थोंग चिजेट लोनसनख्री मसिदगी नुबितिना महाक असेंबगिसु महाक फुनबा तमलकपा नुपीनी खंगहौदे थेंबुबा हाइरंग हाइरंग लेपिंगे अदुता नुपितिना अमुक्तंग मसादो उंगलमलगा बेक किक तोरक्तुना थेंबुबागी थबाकता पीखिबबु थेंबुबा सन्दुना तादुन ले थेंबुबा ए सोर फुले मसीगी नुपीसे मपुरोबदो खोंगपावना कावि महा चंदा नुंग ओलो अदुमा लौरकपा अदुता नुपितिना करिगी नुंग ओनबा हाइदुना चंगसेललगा ममाय अदुदा किन अहुम मरिजक पीख्री मतमरुदा थेंबुबा महाक तुमिना अयोयोई सिरे हाइदुना तुमिना लेख्रे मसिदगी नुपितिना फै खंगनै नंग होजि ngौरिङैसिदा फुरदि नाररोय होरेन ग्यान तारकान्द फुगे नंग असुमना हारगा नुपिति महाकी कादा यामना साउना चंखी थेंबुबा फुगे खन लाकपनि फुदना नाबा तारेदु असुमना हारगा हौगललगा युमनेदा लरिबा सोफा अदुता फमले ममाय ममित सुगलिबदु मकुना थेंदुना नाख्रेदा मसिगी नुपीसी अखोइगी इमानबदा लहौदबदु ओथोकना फक्रपोनी निशागा लोइना हल्ले वाने फै मथंगदी यु थाओय नंबर 4 ओइना कापकनी अदुमा लौरकपदुता नुपितिना हाय याम ताइंगतेको हादुना लौरकपदगी थेंबुबा तुमिना लेख्रे मसिदगी थेंबुबा असुम फबलमबदगी उइथरक्तुना अदुमक तुमख्रे महाना मिकप थोलकपददी नुमिदांग वाइरम ओदुना लेरमली थेंबुबा मको कदो चिकली हाइरंग हाइरंग हौगलकलगा अस कइनो माइ मिट कासिन इना नार अस थबा कासिन नारिबसिन करिनो हाय नोबिती कराय चक्रगी मधुना असुमना थेंबुबदु थबाकतु नाय हादुना पायरगा अह हादुना मखु अदु खुदुकलगा महाना नोबिती बु थिरकली मतम अदु नोबितीना ज्ञान खर लाक्लब्रो हाय अईगी थबाकसी कदोरबरो खंदिनी अथोंग नाख्रे वानी ngasai aina kawkhibdu nangbu loi ningsingrabro ha aingona kawkhibro nangbu yuduna kana pitharaliba kano akoigi likai gi angang singna khara thakho du da aisu hawdu malina thawbuni da yubu kana hawe haribano aduga nangna laklaga aingonda haibnu kari aina haribasini matumnau yuga hek thalaklaba nang yingo aina kaidogeba tharoi ai yu thawbase mai mi kase puna nakhre thaba ka chibiba nati nangbo aingonda kyam thina phurageba nangbo khangdi ai change ngasi aingonda wam ta hakano asum naram laga nobiti mahaki kada changkhri thembuba mahak chaklame e haiduna chakhum changal jingrubadadi chak somada thonglamdi thembuba kai no pinino sibo haiduna yirum ani hum phulaga madu boina chari masigi matung hojikti numidangge matam wasilaglabada thembuba mahak iruja maithajari masadu khara yangthokna ba haiduna hojikti masadu ni sasu halle masadu khara gyan taraduna chai sing thongkhre asomna chai sing thongba thakpa pungloi loiduna chaminaraba matungda thembuba
amadi nubiti tumthakri tanja hatuda thembubagi masada karino haifam khangtaba sahum ama phanglakli sahum to masada haining harau daba lengam sangam daba amadi chaina khol phangbugum su tarakli adama taropota thembupa tapna ami pangthorakli aduga karino ni aigi sa sibu kenu mai tawida laiho howdori bra karino asumna khalli ngai thongaduta dong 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 thilai thembupa karano ni thong thilibasibo asumna khalaga mahak parap parap lakli aduga thongado hangduklui kanasu leramdab aduda thembupa mapanda tholaktuna kanano ne migi yumgi thong thilamaga mangi basibo haduna kaururi matamadu de khanghauti thembubagi mamang aduda musibuba saktamama sat phaudurakli thembuba khangpek khangduna lawgi tawi matamadu da khanghaudana mahaki mamang tha phawalakliba amuba saktam mami adu thembuba da phan chongchinki masidagidi thembuba hoiswaidi maiswaidi tumin changakli thongado tapna lonsalamli phamungta kakhalakli asomna thembuba na phamungdagi kakhalakpagi liengba duta nobita tumba yadraduna kaino mari mari chalibudubo haiduna hanglakpada thembuba na nobita da yamna munna yenglaga lerami madu ubada nobiti hai kari miyeng nangido ha kari miyeng no haibani asumna hairubata thembuba maya ka to higalaklaga ngan makai tawdu moong amada mamit ka lauthoraklaga mahak sabtra ma torokli aduga hairi nang na ingonda ngan makai tawkibasing adu ngasidi loredabani asumna hairakpada nobiti masada akiba khadi phawi nanga toribada uchitribra aibu kinaba toribra haiduna thembuba da ongkhatuna phuge torokpada thembuba khanghaudi kangkhal adugi mathak lomda masa ado makut masa punamak phandoktuna bang paikhat khraga nobitigi mamai mapa aduda haibadi longduna leiriba nobitigi mamai mapa adugi hek mapa chanana thembuba makut masa phandoktuna makhong phaktoktuna kangkhal adugi mathakta paikhatuna nobitidi yengtharakli madu ubada nobiti oima kainoma leire hairamlaka mahak phamungdagi chenkhiga torokpada thembuba phamung aduda bum lawnga taslaklaga nobitibu namsindra thami masidagidi thembuba mamitto ngoro ngongna pangkhri aduga mayagi khayat adusu karak karak launa narumlumda chingkhatki maya launa kathurakli madu ubada nobiti kana kana leibagi ai mukta kanbiyo ai po mukta kanbiyo haduna koilau lauri thembuba hauna nuklaga nangna kanbiyo hadna lauba aina su lauba lauba tanaba haubu tanaba asumna hairaga nobitibu khangta thadui matamada nobiti phamungdagi pan chongthakiduna chenaba honabada kiman khibana mahak phamungdagi kumthabada tusli asumna hek tumsinkibaga khanghaudi mahaki makhongado tak paiduna kangkharomda soro soro laktuna amuk chingsilai matamada nobiti makhongado pharang pharang kauduna nanthoknaba honai masidagidi mahak usin nasin makhongado nanthorakli aduga nobiti mahak karodagi thokinaba haiduna khudur khudur kunduna para para plalaga thongado hangduknaba honarui asumna mahana thongado hangduknaba hek honarubada nobitigi manak tamna thembuba phan chongsilai ituga nobitibu sukon konsilaga lakton langthorakpada mahaki phamungi kangthul aduta makhwangna phujinduna leimai do muktai matamada nobiti makhwang ado naman khibana o khongna kaplaga makhwang ado pairaga tharo tharo onduna kapli madu ubada thembuba mahak yamna hainada moga matta ningang phamlap tawraga khuru phaklaga makhut masaga do mathik mathik thiklaga mangakto paidarap tawraga nobiti de yengduna leramli madu urubada nobiti hena hena ki khiduna kana kana lauri matamadu da thembuba tapma tapna sum sangsilakli nobiti sangsilakano haiduna mahak kiduna halli asumna tawrambadagi thembuba leimaida asibagum burup launa amuk tumkhri nobiti tawribasita kiraduna mahak thongado hangutuna chenkhinaba honarakpada thong adomda phuk awgatuna amuksu thembuba chensilaktuna thongado da phaina hiplaga leikhri matamada nobiti mahak phamungda kakatuna kangkhalado jejet yepselaga tumina leiri asumna sum lairambadagi nobiti mahak kari tawsige haiduna khalaga yumgi miyuisingda phol tawduna thembubado karinoma tawri haiduna pau pikhri
ꯃꯁꯤꯒꯤ ꯃꯇꯨꯡ ꯑꯍꯤꯡꯒꯤ ꯄꯨꯡ 3 ꯇꯥꯔꯛꯄ ꯑꯗꯨꯋꯥꯏꯗ ꯅꯣꯕꯤꯇꯤꯒꯤ ꯏꯃꯨꯡ ꯃꯅꯨꯡꯒꯤ ꯃꯤꯑꯣꯏꯁꯤꯡ ꯂꯥꯛꯂꯦ꯫ ꯑꯗꯨꯕꯨ ꯅꯣꯕꯤꯇꯤꯗꯤ ꯊꯣꯛꯂꯛꯄ ꯌꯥꯗꯗꯨꯅ ꯂꯩꯔꯤ꯫ ꯅꯣꯕꯤꯇꯤꯅ ꯊꯣꯡ ꯑꯗꯨ ꯐꯛꯀꯥꯏꯔꯒ ꯑꯣꯏꯅ ꯆꯪꯉꯛꯂꯣ ꯍꯥꯏꯕꯗꯒꯤ ꯊꯣꯡ ꯑꯗꯨ ꯐꯛꯀꯥꯏꯔꯒ ꯏꯃꯨꯡꯗ ꯆꯪꯅꯔꯛꯂꯤ꯫ ꯍꯧꯖꯤꯛꯇꯤ ꯂꯩꯀꯥꯏꯒꯤ ꯃꯤꯁꯤꯡꯁꯨ ꯃꯊꯪ ꯃꯊꯪ ꯈꯪꯅꯔꯛꯂꯗꯨꯅ ꯌꯨꯝ ꯑꯗꯨꯗ ꯊꯣꯝꯖꯤꯜꯂꯛꯂꯕꯅꯤ꯫ ꯃꯁꯤꯗꯒꯤꯗꯤ ꯅꯣꯕꯤꯇꯤ ꯑꯃꯗꯤ ꯊꯦꯝꯕꯨꯕ ꯃꯈꯣꯏ ꯑꯅꯤꯅ ꯂꯩꯔꯤꯕ ꯀꯥꯒꯤ ꯊꯣꯡ ꯑꯗꯨꯁꯨ ꯐꯛꯀꯥꯏꯗꯨꯅ ꯆꯪꯂꯛꯄꯗ ꯊꯦꯝꯕꯨꯕ ꯐꯩꯅ ꯍꯤꯞꯂꯒ ꯂꯩꯔꯝꯂꯤꯕꯗꯨ ꯃꯌꯥꯝꯅ ꯎꯕꯗꯒꯤ "ꯊꯦꯝꯕꯨꯕ, ꯅꯪꯕꯨ ꯀꯩꯗꯧꯔꯕꯒꯦ?" ꯍꯥꯏꯗꯨꯅ ꯍꯪꯂꯨꯕꯗ ꯊꯦꯝꯕꯨꯕꯅ "ꯑꯩ ꯃꯤ ꯆꯥꯒꯅꯤ, ꯑꯩ ꯃꯤ ꯆꯥꯒꯅꯤ. ꯃꯁꯤꯒꯤ ꯅꯨꯄꯤ ꯑꯁꯤꯒꯤ ꯃꯉꯛ ꯆꯥꯗ꯭ꯔꯤꯕ ꯐꯥꯎꯕꯗꯤ ꯑꯩ ꯁꯨꯡꯍꯟꯍꯜꯂꯣꯏ." ꯑꯗꯨꯝꯅ ꯊꯦꯝꯕꯨꯕꯅ ꯍꯥꯏꯔꯛꯄꯗꯨꯗ ꯅꯣꯕꯤꯇꯤꯅ "ꯀꯩꯅꯣ ꯃꯥꯒꯤ ꯃꯑꯣꯡꯁꯤꯕꯨ ꯉꯁꯤꯁꯤꯕꯣ?" ꯑꯗꯨꯝꯅ ꯍꯥꯏꯔꯛꯄꯗ ꯊꯦꯝꯕꯨꯕꯅ "ꯅꯪꯅ ꯄꯨꯝꯅꯃꯛ ꯑꯁꯤ ꯊꯣꯛꯍꯜꯂꯤꯕꯅꯤ. ꯑꯩ ꯅꯪꯕꯨ ꯆꯥꯗ꯭ꯔꯤꯕ ꯐꯥꯎꯕꯗꯤ ꯍꯜꯂꯔꯣꯏꯗꯕꯅꯤ." ꯑꯁꯨꯝꯅ ꯍꯥꯏꯔꯛꯄꯗ ꯂꯩꯔꯤꯕ ꯃꯤꯑꯣꯏꯁꯤꯡ ꯑꯗꯨꯅ "ꯌꯥꯔꯔꯣꯏ ꯁꯤꯗꯤ, ꯑꯃꯥꯏꯕ ꯈꯣꯝꯃꯩ ꯀꯧꯔꯨꯗꯕꯗꯤ ꯌꯥꯔꯔꯣꯏ" ꯍꯥꯏꯔꯛꯇꯨꯅ ꯍꯧꯖꯤꯛꯇꯤ ꯑꯃꯥꯏꯕ ꯈꯣꯝꯃꯩ ꯀꯧꯅꯕꯒꯤꯗꯃꯛꯇ ꯃꯌꯥꯝ ꯑꯗꯣ ꯃꯔꯥꯡ ꯂꯥꯡꯅꯔꯛꯂꯤ꯫ ꯑꯁꯨꯝꯅ ꯇꯧꯗꯨꯅ ꯍꯧꯖꯤꯛꯇꯤ ꯑꯃꯥꯏꯕ ꯈꯣꯝꯃꯩꯗꯨ ꯃꯈꯣꯏ ꯃꯤꯑꯣꯏ ꯈꯔ ꯆꯠꯇꯨꯅ ꯀꯧꯔꯨꯔꯦ꯫ ꯈꯣꯝꯃꯩꯁꯨ ꯃꯍꯥꯛꯅ ꯇꯧꯔꯤꯕ ꯊꯕꯛ ꯑꯗꯨ ꯇꯦꯡꯕꯥꯜꯂꯦ ꯈꯜꯂꯨꯕꯗ ꯌꯥꯝꯅ ꯍꯔꯥꯎꯅ ꯍꯧꯖꯤꯛ ꯊꯦꯝꯕꯨꯕꯒꯤ ꯃꯌꯨꯝꯗ ꯂꯥꯛꯂꯤ꯫ ꯃꯇꯝ ꯑꯗꯨꯗ ꯊꯦꯝꯕꯨꯕꯅ ꯑꯣꯏꯔꯝꯂꯤꯕ ꯃꯑꯣꯡ ꯑꯗꯨ ꯎꯔꯨꯕꯗꯨꯗ ꯁꯣꯝꯗ ꯈꯣꯝꯃꯩꯅ ꯍꯥꯏꯔꯛꯏ, "ꯍꯦꯔꯥ, ꯁꯤꯗꯤ ꯀꯗꯥꯏꯗꯒꯤ ꯂꯥꯏ ꯆꯪꯕ ꯑꯣꯏꯔꯗꯒꯦꯅꯦ ꯍꯥ? ꯊꯦꯝꯕꯨꯕ ꯍꯥꯏꯔꯤꯕ ꯏꯕꯨꯡꯉꯣ ꯑꯁꯤ ꯃꯀꯣꯛ ꯂꯩꯈꯠꯄꯗꯒꯤ ꯑꯁꯨꯝꯅ ꯇꯧꯔꯛꯂꯤꯕꯅꯤ꯫ ꯌꯦꯡꯉꯨ, ꯌꯨꯝ ꯑꯁꯤꯗ ꯂꯩꯃꯤꯟꯅꯔꯤꯕ ꯃꯇꯩ ꯃꯅꯥꯎ ꯑꯅꯤ ꯑꯁꯤꯅ ꯌꯥꯝꯅ ꯐꯖꯅ ꯇꯪꯗꯨ ꯂꯩꯇꯥꯅ ꯂꯩꯃꯤꯟꯅꯔꯕꯗꯤ ꯈꯔꯁꯨ ꯐꯒꯗꯕ." "ꯏꯕꯦꯝꯃ ꯅꯣꯕꯤꯇꯤ, ꯃꯥꯃ, ꯑꯩ ꯅꯉꯣꯟꯗ ꯋꯥ ꯑꯃ ꯍꯥꯏꯒꯦ. ꯅꯪꯅ ꯅꯪꯒꯤ ꯅꯄꯨꯔꯣꯏꯕꯕꯨ ꯃꯤꯅꯥꯏꯒꯨꯝꯅ ꯈꯜꯂꯤ ꯅꯠꯇ꯭ꯔꯣ?" "ꯃꯥꯃ, ꯃꯗꯨꯃꯛꯇꯤ ꯑꯩ ꯈꯟꯖꯗꯦ." "ꯑꯩ ꯈꯪꯂꯤꯕꯅꯤ. ꯑꯩꯗ ꯅꯠꯇꯅ ꯂꯩꯀꯥꯏ ꯑꯁꯤꯒꯤ ꯃꯤꯌꯥꯝꯅ ꯂꯣꯏꯅꯃꯛ ꯈꯪꯂꯤꯕꯅꯤ. ꯅꯪꯅ ꯅꯪꯒꯤ ꯅꯄꯨꯔꯣꯏꯕꯗ ꯇꯧꯔꯤꯕꯗꯣ ꯑꯩꯈꯣꯏꯁꯨ ꯂꯣꯏꯅꯃꯛ ꯈꯪꯂꯤꯕꯅꯤꯅꯦ. ꯅꯪꯅ ꯅꯪꯒꯤ ꯅꯄꯨꯔꯣꯏꯕꯕꯨ ꯃꯤꯅꯥꯏꯗꯧꯅ ꯈꯜꯂꯕꯗꯤ ꯅꯍꯥꯛꯁꯤ ꯃꯤꯅꯥꯏꯒꯤ ꯅꯨꯄꯤ ꯑꯣꯏꯔꯤꯕꯅꯤ ꯀꯣ. ꯅꯪꯅ ꯅꯪꯒꯤ ꯅꯄꯨꯔꯣꯏꯕꯕꯨ ꯏꯁꯣꯔꯒꯨꯝꯅ ꯈꯜꯂꯕꯗꯤ ꯅꯍꯥꯛꯁꯤ ꯏꯁꯣꯔꯒꯤ ꯅꯨꯄꯤ ꯑꯣꯏꯔꯤꯕꯅꯤ. ꯃꯗꯨ ꯈꯪꯅ ꯊꯕꯛ ꯇꯧꯒꯗꯕꯅꯤ. ꯅꯪꯒꯤ ꯅꯨꯄꯥ ꯊꯦꯝꯕꯨꯕꯁꯦ ꯐꯠꯇꯕ ꯃꯤꯁꯨ ꯅꯠꯇꯦ. ꯃꯁꯥꯒꯤ ꯑꯣꯏꯕ ꯁꯔꯀꯥꯔꯒꯤ ꯊꯕꯛ ꯑꯃ ꯇꯧꯖꯔꯤ. ꯌꯥꯝꯅ ꯀꯣꯝꯅ ꯍꯤꯡꯖꯔꯤ. ꯃꯗꯨꯒꯤꯁꯨ ꯃꯊꯛꯇ ꯅꯤꯁꯥ ꯄꯨꯁꯥ ꯆꯥꯗꯅ ꯅꯨꯄꯤ ꯑꯉꯥꯡ ꯑꯣꯠꯅꯩꯕ ꯃꯤꯁꯨ ꯅꯠꯇꯦ. ꯅꯨꯡꯁꯤꯅꯅ ꯂꯩꯃꯤꯟꯅꯕ ꯌꯥꯏꯅ. ꯅꯪꯅꯁꯨ ꯃꯥꯒꯤ ꯃꯇꯦꯡ ꯄꯥꯡꯁꯜꯂꯨ, ꯃꯥꯅꯁꯨ ꯅꯪꯒꯤ ꯃꯇꯦꯡ ꯄꯥꯡꯁꯜꯂꯨ. ꯑꯩꯈꯣꯏꯁꯨ ꯀꯔꯤꯒꯤ ꯈꯪꯂꯣꯏ? ꯊꯦꯝꯕꯨꯕꯁꯦ ꯃꯃꯥ ꯃꯄꯥ ꯅꯧꯅ ꯀꯥꯏꯅꯈ꯭ꯔꯦ. ꯑꯗꯨꯅ ꯑꯩꯈꯣꯏꯅꯁꯨ ꯌꯥꯝꯅ ꯅꯨꯡꯁꯤꯕ ꯑꯉꯥꯡꯅꯤ. ꯄꯤꯛꯂꯤꯉꯩꯗꯒꯤ ꯍꯧꯅ ꯃꯍꯥꯛꯁꯤ ꯃꯤꯉꯣꯟꯗ ꯀꯥꯏꯖꯗꯕ ꯌꯥꯝꯅ ꯏꯪꯖ ꯇꯞꯆꯕ ꯅꯨꯄꯥ ꯃꯆꯥꯅꯤ. ꯃꯁꯤꯕꯨ ꯅꯪꯅ ꯄꯨꯡꯃꯥꯡ ꯃꯥꯡꯍꯜꯂꯕꯅꯤꯀꯣ." ꯑꯗꯨꯅ ꯑꯩꯅ ꯍꯥꯏꯔꯤꯕꯁꯤ ꯊꯦꯝꯕꯨꯕꯒꯤ ꯃꯤꯆꯪ ꯅꯠꯇꯦ. ꯊꯦꯝꯕꯨꯕꯁꯤ ꯅꯪꯅ ꯑꯣꯠꯅꯩꯕ ꯑꯗꯨꯗ ꯍꯦꯟꯃꯟꯈꯤꯕꯅ ꯃꯍꯥꯛꯁꯦ ꯁꯤꯒꯨꯝꯅ ꯃꯀꯣꯛ ꯂꯩꯈꯠꯄꯒꯤ ꯊꯕꯛ ꯑꯁꯤ ꯇꯧꯔꯛꯂꯤꯕꯅꯤ. ꯑꯗꯨꯒꯤꯁꯨ ꯃꯊꯛꯇ ꯃꯍꯥꯛꯁꯤ ꯂꯥꯏꯒꯤ ꯑꯣꯏꯕ ꯁꯥꯎꯝꯕꯨꯗꯤ ꯈꯔꯕꯨꯗꯤ ꯐꯪꯂꯦ. ꯑꯗꯨꯕꯨ ꯗꯁꯥ ꯄꯥꯡꯗꯕ ꯃꯤꯗ ꯂꯥꯏ ꯆꯪꯉꯤ ꯍꯥꯏꯅꯕ ꯂꯩꯕꯅꯤꯀꯣ. ꯐꯔꯦ. ꯑꯩꯅ ꯁꯨꯝ ꯌꯦꯡꯂꯛꯄꯗ ꯃꯌꯥꯝꯁꯨ ꯌꯦꯡꯕꯤꯌꯨ. ꯊꯦꯝꯕꯨꯕꯒꯤ ꯊꯕꯥꯛꯇ ꯈꯥꯝꯇꯦꯛꯂꯤꯕꯁꯤ ꯈꯣꯡꯄꯥꯛ ꯃꯔꯝ ꯅꯠꯇꯕ꯭ꯔꯅ ꯁꯤꯕꯣ?" ꯑꯁꯨꯝꯅ ꯍꯥꯏꯔꯛꯄꯗ ꯅꯣꯕꯤꯇꯤ ꯇꯧꯐꯝ ꯈꯪꯗꯅ "ꯑꯗꯨꯗꯤ ꯉꯁꯥꯏ ꯃꯥ ꯇꯨꯁꯟꯈꯤꯕꯅꯤ." ꯊꯦꯝꯕꯨꯕꯅ "ꯇꯨꯁꯟꯈꯤꯕ ꯃꯥꯟꯗꯦ. ꯀꯅꯥꯒꯨꯝꯕ ꯑꯃꯅ ꯀꯥꯎꯈꯤꯕ ꯃꯥꯜꯂꯤ. ꯃꯃꯥꯏ ꯃꯃꯤꯠꯀꯥꯁꯤ ꯌꯦꯡꯉꯨ, ꯄꯨꯡꯀꯥꯏ ꯀꯥꯏꯔꯦ ꯌꯦꯡꯉꯨ, ꯏꯄꯣꯝ ꯄꯣꯝꯈꯠꯂꯗꯅ. ꯃꯌꯥꯝꯁꯤꯕꯨ ꯅꯣꯕꯤꯇꯤꯅ ꯐꯨꯕꯒꯤ ꯅꯠꯇꯕꯔꯅꯦ?" ꯑꯁꯨꯝꯅ ꯍꯥꯏꯔꯛꯄꯗ ꯅꯣꯕꯤꯇꯤ ꯍꯣꯏꯒꯤ ꯏꯃꯨꯡ ꯃꯅꯨꯡꯗꯣ ꯅꯣꯕꯤꯇꯤꯗ ꯌꯦꯡꯂꯛꯏ. ꯑꯗꯨꯒ "ꯏꯕꯦꯝꯃ, ꯅꯪꯅ ꯑꯁꯨꯝꯅ ꯇꯧꯔꯝꯂꯤꯕꯁꯤꯕꯨ ꯀꯔꯤꯒꯤꯅꯣ?" ꯍꯥꯏꯗꯨꯅ ꯆꯩꯅꯔꯛꯂꯤ. ꯅꯣꯕꯤꯇꯤ ꯇꯧꯐꯝ ꯈꯪꯗꯦ, ꯇꯨꯃꯤꯟꯅ ꯂꯩꯔꯤ. ꯃꯇꯝ ꯑꯗꯨꯗ ꯈꯣꯝꯃꯩꯅ "ꯌꯥꯔꯦ, ꯍꯧꯖꯤꯛꯇꯤ ꯍꯧꯈ꯭ꯔꯦ, ꯂꯣꯏꯈ꯭ꯔꯦ. ꯍꯧꯔꯛꯀꯗꯧꯔꯤꯕ ꯂꯥꯛꯀꯗꯧꯔꯤꯕ ꯄꯨꯟꯁꯤ ꯑꯁꯤꯗ ꯅꯈꯣꯏ ꯅꯦꯅꯥ ꯇꯥꯅ ꯅꯨꯡꯁꯤ ꯆꯥꯟꯅꯅ ꯂꯩꯕ ꯑꯣꯏꯔꯣ. ꯏꯕꯨꯡꯉꯣ ꯊꯦꯝꯕꯨꯕꯒꯤ ꯃꯁꯥꯗ ꯆꯪꯂꯤꯕ ꯂꯥꯏ ꯑꯁꯤꯕꯨꯗꯤ ꯀꯔꯤꯁꯨ ꯂꯩꯕ ꯂꯥꯏ ꯅꯠꯇꯦ. ꯑꯩꯅ ꯆꯥꯛꯊꯥꯛ ꯈꯔ ꯄꯤꯔꯒ ꯇꯥꯟꯊꯣꯛꯈꯤꯕ ꯌꯥꯒꯅꯤ. ꯐꯔꯦ, ꯑꯗꯨꯗꯤ ꯂꯥꯏ ꯑꯃ ꯈꯣꯏꯔꯝꯅꯕ ꯇꯧꯁꯤ." ꯑꯁꯨꯝꯅ ꯍꯥꯏꯗꯨꯅ ꯈꯣꯝꯃꯩꯅ ꯊꯦꯝꯕꯨꯕꯒꯤ ꯃꯁꯥꯗ ꯆꯪꯂꯤꯕ ꯂꯥꯏ ꯑꯗꯨ ꯇꯥꯟꯊꯣꯛꯂꯤꯕꯅꯤ ꯍꯥꯏꯗꯨꯅ ꯂꯥꯏ ꯑꯃ ꯈꯨꯔꯨꯝꯈꯤ. ꯑꯁꯨꯝꯅ ꯂꯥꯏ ꯈꯨꯔꯨꯝꯕ ꯄꯨꯡꯂꯣꯏ ꯂꯣꯏꯔꯕ ꯃꯇꯨꯡꯗ ꯈꯣꯝꯃꯩ ꯃꯌꯨꯝꯗ ꯍꯟꯈ꯭ꯔꯤ. ꯊꯦꯝꯕꯨꯕꯁꯨ ꯋꯥꯈꯜ ꯇꯥꯔꯛꯇꯨꯅ ꯃꯍꯥꯛ ꯅꯦꯅꯥ ꯇꯥꯅ ꯐꯃꯨꯡꯗ ꯍꯤꯞꯂꯒ ꯂꯩꯔꯤ. ꯃꯁꯤꯗꯒꯤꯗꯤ ꯅꯣꯡ ꯄꯨꯡꯉꯥꯟ ꯉꯥꯟꯊꯣꯔꯛꯂꯕꯗ ꯅꯣꯕꯤꯇꯤꯒꯤ ꯏꯃꯨꯡ ꯃꯅꯨꯡ ꯑꯗꯨꯅ ꯅꯣꯕꯤꯇꯤꯗ "ꯅꯍꯥꯛꯅ ꯇꯧꯔꯤꯕꯁꯤꯕꯨ ꯀꯔꯤꯒꯤꯅꯣ? ꯅꯍꯥꯛꯀꯤ ꯅꯃꯥꯏ ꯉꯥꯛꯄꯤꯗꯨꯅ ꯏꯕꯨꯡꯉꯣ ꯑꯁꯤꯅ ꯅꯪꯕꯨ ꯂꯧꯕꯤꯔꯦ. ꯑꯗꯨꯒ ꯅꯍꯥꯛꯅ ꯅꯪꯒꯤ ꯅꯄꯨꯔꯣꯏꯕ ꯑꯣꯏꯔꯤꯕ ꯑꯁꯤꯕꯨ ꯀꯔꯤꯒꯤ ꯑꯗꯨꯝꯅ ꯇꯧꯔꯤꯕꯅꯣ? ꯑꯩꯈꯣꯏꯅꯁꯨ ꯌꯦꯡꯕꯗ ꯊꯦꯝꯕꯨꯕ ꯍꯥꯏꯔꯤꯕ ꯑꯉꯥꯡꯁꯤ ꯃꯤꯉꯝꯖꯗꯕ, ꯍꯥꯏꯉꯝ ꯇꯧꯉꯝꯖꯗꯕ ꯑꯉꯥꯡ ꯃꯥꯜꯂꯤ. ꯃꯁꯤꯕꯨ ꯅꯪꯅ ꯅꯨꯡꯁꯤꯅꯅ ꯂꯩꯃꯤꯟꯅꯒꯦ ꯍꯥꯏꯗ꯭ꯔꯒ ꯅꯪꯅ ꯇꯧꯔꯤꯕꯁꯤꯅ ꯀꯔꯤꯅꯣ?" ꯍꯥꯏꯗꯨꯅ ꯇꯞ ꯇꯥꯕ ꯃꯈꯩ ꯉꯥꯡꯅꯤ. ꯅꯣꯕꯤꯇꯤ ꯍꯧꯖꯤꯛꯈꯛꯇ ꯋꯥꯈꯜ ꯂꯥꯛꯄꯒꯨꯝ ꯇꯧꯔꯤ.
ꯑꯁꯨꯝꯅ ꯃꯌꯥꯝ ꯑꯗꯣ ꯅꯨꯄꯤꯇꯤꯗ ꯉꯥꯡꯕ ꯆꯩꯕ ꯄꯥꯎꯇꯥꯛ ꯈꯔ ꯄꯤꯔꯝꯂꯕ ꯃꯇꯨꯡ ꯑꯌꯨꯛꯀꯤ ꯆꯥꯛ ꯏꯁꯤꯡ ꯆꯥꯊꯣꯛꯂꯝꯂꯒ ꯃꯌꯥꯝ ꯂꯣꯏꯅꯃꯛ ꯍꯟꯅꯈ꯭ꯔꯦ꯫ ꯍꯧꯖꯤꯛꯇꯤ ꯅꯣꯕꯤꯇꯤ ꯑꯃꯗꯤ ꯊꯦꯝꯕꯨꯕ ꯃꯈꯣꯏ ꯑꯅꯤ ꯈꯛꯇꯃꯛ ꯉꯥꯏꯍꯧꯔꯤ꯫ ꯃꯇꯝ ꯑꯗꯨꯗ ꯅꯣꯕꯤꯇꯤ ꯃꯥꯅ ꯇꯧꯈ꯭ꯔꯤꯕꯁꯤꯡ ꯑꯗꯣ ꯈꯟꯖꯤꯜꯂꯨꯔꯒ ꯌꯥꯝꯅ ꯂꯥꯟꯕ ꯊꯕꯛꯅꯤ ꯍꯥꯏꯕꯁꯤ ꯈꯪꯖꯔꯛꯂꯤ꯫ ꯑꯁꯨꯝꯅ ꯇꯧꯗꯨꯅ ꯅꯨꯃꯤꯠ ꯑꯗꯨꯗꯒꯤꯗꯤ ꯅꯣꯕꯤꯇꯤ ꯑꯌꯨꯛ ꯉꯟꯇꯥ ꯍꯧꯒꯠꯇꯨꯅ ꯊꯦꯝꯕꯨꯕꯅ ꯑꯣꯐꯤꯁ ꯆꯠꯄ ꯅꯪꯅꯕ ꯆꯥꯛ ꯏꯁꯤꯡ ꯊꯣꯡꯕ ꯑꯃꯗꯤ ꯃꯍꯥꯛꯀꯤ ꯑꯌꯨꯛꯀꯤ ꯕ꯭ꯔꯦꯛꯐꯥꯁꯠ ꯅꯪꯅꯕ ꯍꯣꯠꯅꯕ ꯀꯌꯥ ꯑꯃ ꯇꯧꯈ꯭ꯔꯦ꯫ ꯊꯦꯝꯕꯨꯕꯁꯨ ꯑꯌꯨꯛ ꯉꯟꯅ ꯍꯧꯒꯠꯄꯒꯤ ꯍꯩꯅꯕꯤ ꯂꯩꯈꯤꯕꯅ ꯅꯣꯕꯤꯇꯤꯅ ꯑꯗꯨꯝꯅ ꯇꯧꯈ꯭ꯔꯕꯅꯤꯅ ꯃꯍꯥꯛꯅꯁꯨ ꯌꯦꯅꯈꯥ ꯌꯦꯡꯒꯨꯟ ꯋꯥꯏ ꯁꯤꯠ ꯁꯦꯡꯗꯨꯅ ꯃꯈꯣꯏ ꯑꯅꯤ ꯊꯣꯡ ꯃꯥꯟꯅꯅ ꯆꯠꯇꯨꯅ ꯌꯥꯝꯅ ꯅꯨꯡꯁꯤꯅꯕ ꯃꯇꯩ ꯃꯅꯥꯎ ꯑꯃ ꯍꯥꯏꯕꯗꯣ ꯑꯣꯏꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫